ꯑꯍꯥꯟꯕꯃꯛꯇꯗ ꯋꯥꯔꯤ ꯆꯐꯨꯒꯤ ꯋꯥꯔꯤꯁꯤꯡꯕꯨ ꯄꯥꯝꯅ ꯇꯥꯕꯤꯔꯤꯕꯁꯤꯡꯒꯤ ꯃꯐꯝꯗ ꯃꯉꯥꯟ ꯇꯣꯡꯕ꯭ꯔꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯅꯨꯡꯉꯥꯏꯔꯕ ꯍꯣꯔꯣꯔ ꯁ꯭ꯇꯣꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯊꯋꯥꯏꯗꯨꯒꯤ ꯇꯦꯡꯊꯥꯈꯣꯜ꯫ ꯋꯥꯔꯤ ꯑꯁꯤꯕꯨ ꯊꯥꯕꯤꯔꯛꯄ ꯁꯂꯥꯏꯉꯥꯟꯕ ꯈꯨꯃꯟ꯫ ꯍꯤꯌꯥꯡꯒꯩ ꯄꯣꯏꯅꯨꯊꯥ ꯑꯣꯏꯕꯅ ꯂꯧ ꯈꯥꯎꯕ, ꯂꯧ ꯌꯩꯕꯒꯤ ꯊꯕꯛ ꯀꯟꯅ ꯁꯨꯅꯔꯤ꯫ ꯊꯣꯏꯕ ꯑꯃꯗꯤ ꯑꯃꯨꯁꯨ ꯃꯃꯥꯟꯅꯕ ꯑꯃꯒꯤ ꯂꯧ ꯌꯩꯕ ꯃꯇꯦꯡ ꯄꯥꯡꯕꯤꯌꯨ ꯍꯥꯏꯔꯛꯄꯗꯒꯤ ꯅꯨꯃꯤꯠꯁꯦ ꯊꯣꯏꯕꯒ ꯑꯃꯨꯒ ꯃꯃꯥꯟꯅꯕ ꯍꯦꯟꯕꯒꯤ ꯂꯧꯐꯝꯗ ꯂꯥꯛꯂꯝꯃꯤ꯫ ꯑꯃꯨ ꯈꯔ ꯀꯤꯒꯟꯕ ꯑꯣꯏꯕꯅ ꯊꯣꯏꯕꯗ ꯑꯁꯨꯝꯅ ꯍꯥꯏꯔꯛꯏ, "ꯚꯥꯏ ꯊꯣꯏꯕ, ꯚꯥꯏ ꯍꯦꯟꯕꯒꯤ ꯂꯧꯐꯝꯁꯦ ꯌꯥꯝꯅꯗꯤ ꯂꯥꯞꯄꯅꯤ꯫ ꯍꯜꯂꯛꯄꯗ ꯑꯩꯈꯣꯏꯅꯤ ꯌꯥꯝꯅ ꯊꯦꯡꯗꯧ ꯃꯥꯜꯂꯦ ꯚꯥꯏ꯫ ꯑꯗꯣ ꯃꯝꯗ꯭ꯔꯤꯉꯩ ꯌꯨꯝꯗ ꯍꯟꯅꯕ ꯇꯧꯔꯛꯁꯦ ꯚꯥꯏ꯫" "ꯑꯁ ꯚꯥꯏ ꯑꯃꯨ, ꯅꯪꯒꯤ ꯍꯧꯅꯕꯤ ꯀꯤꯒꯟꯕꯗꯣ ꯇꯧꯔꯅꯨꯕ ꯚꯥꯏ꯫ ꯅꯪꯅ ꯃꯝꯗ꯭ꯔꯤꯉꯩ ꯍꯟꯅꯤꯡꯉꯤꯁꯦ ꯀꯔꯤꯒꯤꯅꯣꯕ? ꯅꯥꯕ ꯅꯨꯄꯥ ꯅꯠꯇꯗꯧꯅꯀꯣ ꯅꯪꯁꯤꯗꯤꯕ꯫" ꯑꯃꯨ ꯉꯥꯏꯍꯥꯛꯇꯤ ꯋꯥ ꯉꯥꯡꯗꯅ ꯇꯨꯃꯤꯟꯅ ꯆꯠꯐꯝ ꯊꯣꯛꯄ ꯑꯗꯨꯃꯛ ꯆꯠꯂꯤ꯫ ꯉꯥꯏꯍꯥꯛ ꯂꯩꯔꯒ ꯑꯃꯨꯅ ꯋꯥ ꯑꯃꯁꯨ ꯍꯥꯏꯔꯛꯂꯝꯃꯤ꯫ "ꯑꯁ ꯚꯥꯏ ꯊꯣꯏꯕ, ꯑꯩꯅ ꯍꯥꯏꯁꯦ ꯐꯥꯒꯤ ꯅꯠꯇꯦꯀꯣ꯫ ꯅꯍꯥꯟ ꯑꯋꯥꯡ ꯂꯩꯀꯥꯏꯒꯤ ꯅꯨꯄꯤ ꯑꯃ ꯊꯤꯕ ꯐꯪꯗꯦ ꯐꯪꯗꯦ ꯍꯥꯏꯅꯕꯗꯣ, ꯆꯤꯡꯌꯥꯒꯤ ꯏꯃꯥ ꯃꯇꯝꯆꯧꯒꯤ ꯂꯧꯕꯨꯛꯀꯤ ꯈꯣꯡ ꯃꯆꯥꯗꯨꯗ ꯅꯠꯇ꯭ꯔꯣ ꯃꯁꯥ ꯇꯪꯈꯥꯏ ꯃꯩꯅ ꯊꯥꯗꯣꯛꯇꯨꯅ ꯍꯥꯠꯂꯝꯈꯤꯕꯗꯣ? ꯅꯨꯃꯤꯠꯇꯨꯒꯤ ꯅꯨꯄꯤ ꯑꯗꯨꯒꯤ ꯁꯛꯇꯝꯗꯣ ꯅꯨꯄꯥ ꯑꯣꯏꯔꯕꯁꯨ ꯀꯤꯗꯕ ꯉꯝꯗꯦ ꯚꯥꯏ꯫" "ꯚꯥꯏ, ꯑꯗꯨꯕꯨꯗꯤ ꯆꯨꯝꯃꯤ꯫ ꯑꯗꯣ ꯑꯩꯁꯨ ꯌꯥꯝ ꯅꯨꯡꯉꯥꯏꯇꯦ꯫ ꯑꯗꯨꯕꯨ ꯃꯥꯒꯤ ꯂꯥꯏꯕꯛꯇ ꯇꯝꯂꯝꯕ ꯍꯥꯏꯗꯨꯅꯤ꯫ ꯑꯗꯨꯒꯤ ꯅꯨꯃꯤꯠꯇꯨꯗ ꯅꯨꯄꯤ ꯑꯗꯨꯅ ꯑꯣꯏꯔꯝꯒꯗꯕ ꯐꯤꯕꯝꯗꯣ, ꯑꯁ, ꯑꯩ ꯈꯜꯂꯨꯕꯗ ꯇꯨꯕꯨ ꯆꯨꯡꯉꯦ ꯚꯥꯏ꯫ ꯑꯗꯨꯅꯦ ꯚꯥꯏ ꯊꯣꯏꯕ, ꯍꯣꯔꯦꯟꯗꯤ ꯑꯩꯈꯣꯏꯅꯤ ꯈꯔ ꯉꯟꯅ ꯍꯜꯂꯛꯁꯦꯕ꯫" ꯑꯃꯨꯅ ꯉꯟꯅ ꯍꯜꯂꯛꯁꯦ ꯍꯥꯏꯕꯗꯣ ꯊꯣꯏꯕꯅꯁꯨ ꯌꯥꯔꯝꯃꯤ꯫ ꯊꯣꯏꯕꯒ ꯑꯃꯨꯒꯗꯤ ꯂꯩꯀꯥꯏ ꯑꯃꯠꯇꯗ ꯂꯩꯃꯤꯟꯅꯕ ꯃꯔꯨꯞꯅꯤ, ꯑꯗꯨꯒ ꯍꯦꯟꯕꯗꯤ ꯂꯩꯀꯥꯏ ꯑꯃꯅꯤ ꯂꯥꯜꯂꯒ ꯂꯩꯕꯅꯤ꯫ ꯍꯦꯟꯕ, ꯊꯣꯏꯕ, ꯑꯃꯨ ꯃꯣꯏ ꯑꯍꯨꯝꯁꯦ ꯄꯤꯛꯂꯤꯉꯩꯗꯒꯤ ꯇꯤꯟꯅꯔꯛꯄ ꯃꯔꯨꯞ ꯉꯥꯛꯇꯅꯤ꯫ ꯑꯗꯨꯕꯨ ꯍꯦꯟꯕꯗꯤ ꯅꯤꯁꯥ ꯌꯥꯝꯅ ꯆꯥꯕ, ꯉꯥꯎꯁꯤꯟꯅꯕ ꯃꯤꯁꯛ ꯑꯃ ꯑꯣꯏꯔꯝꯃꯤ꯫ ꯃꯃꯤꯠꯁꯨ ꯑꯗꯨꯝ ꯌꯥꯝꯕ ꯃꯤꯁꯛꯅꯤ ꯍꯦꯟꯕꯁꯦ꯫ ꯑꯁꯨꯝꯅ ꯋꯥꯔꯤ ꯇꯧꯔꯒ ꯂꯥꯛꯄꯅ ꯊꯣꯏꯕ ꯑꯃꯗꯤ ꯑꯃꯨ ꯍꯦꯟꯕꯒꯤ ꯂꯧꯐꯝ ꯌꯧꯔꯝꯃꯤ꯫ ꯊꯣꯏꯕꯒ ꯑꯃꯨꯒ ꯂꯥꯛꯄ ꯎꯕꯗ ꯍꯦꯟꯕꯅ, "ꯑꯣ, ꯚꯥꯏ ꯊꯣꯏꯕ, ꯚꯥꯏ ꯑꯃꯨ, ꯁꯣꯝꯗ ꯂꯥꯛꯑꯣ, ꯁꯣꯝꯗ, ꯁꯣꯝꯗ!" ꯍꯦꯟꯕꯅ ꯀꯧꯔꯛꯂꯤꯕꯗꯣ ꯇꯥꯔꯗꯨꯅ ꯊꯣꯏꯕꯒ ꯑꯃꯨꯒꯁꯨ ꯍꯦꯟꯕꯒꯤ ꯃꯅꯥꯛꯇ ꯆꯪꯂꯛꯏ꯫ "ꯚꯥꯏ ꯑꯃꯨ, ꯚꯥꯏ ꯊꯣꯏꯕ, ꯑꯩꯅꯗꯤ ꯈꯔ ꯉꯟꯅ ꯂꯥꯛꯑꯣ ꯍꯥꯏꯔꯒ ꯅꯣꯏꯅꯤꯁꯦ ꯅꯇꯥꯎꯒꯤ ꯂꯧ ꯌꯩꯕꯁꯦ ꯌꯥꯎꯅꯤꯡꯗꯕ ꯌꯥꯝꯅ ꯃꯥꯜꯂꯦ꯫ ꯃꯇꯦꯡ ꯄꯥꯡꯅꯤꯡꯗ꯭ꯔꯕꯣ?" "ꯑꯁ, ꯚꯥꯏ ꯍꯦꯟꯕ, ꯅꯪ ꯑꯝꯇ ꯁꯥꯎꯈꯤꯅꯨꯕ꯫ ꯑꯩꯈꯣꯏꯗꯤ ꯂꯥꯏꯔꯕ ꯃꯆꯥꯅꯤꯅ ꯈꯣꯡꯅꯅꯤ ꯂꯥꯛꯂꯤꯕꯁꯦ, ꯑꯗꯨꯁꯨ ꯆꯥꯛ ꯍꯦꯛ ꯇꯣꯛꯄꯒ꯫ ꯚꯥꯏꯒꯤ ꯂꯧꯐꯝꯁꯤꯁꯨ ꯆꯤꯡꯌꯥꯗ ꯍꯦꯛ ꯎꯔꯗꯅ ꯂꯥꯞꯁꯨ ꯂꯥꯞꯃꯟꯈ꯭ꯔꯦ꯫" ꯑꯃꯨꯅ ꯈꯔ ꯈꯣꯟ ꯀꯜꯂꯞꯅ ꯍꯥꯏꯔꯛꯄꯅꯤ꯫ "ꯑꯁ, ꯌꯥꯔꯦꯁꯦ, ꯚꯥꯏ ꯂꯥꯛꯑꯣ, ꯑꯃꯨꯛ ꯁꯥꯎꯕꯤꯒ ꯇꯧꯔꯗꯅ ꯀꯥꯟꯅꯗꯦ, ꯂꯧ ꯌꯩꯕꯁꯦ ꯍꯧꯔꯨꯔꯁꯤ꯫" ꯑꯁꯨꯝꯅ ꯂꯧ ꯌꯩꯕ ꯍꯧꯔꯝꯃꯤ꯫ ꯅꯨꯃꯤꯠꯀ ꯇꯥꯔꯤ ꯇꯥꯔꯤ ꯇꯧꯔꯛꯄ ꯑꯗꯨꯋꯥꯏꯗ ꯂꯧ ꯌꯩꯕ ꯂꯣꯏꯔꯝꯃꯤ꯫ ꯑꯃꯨꯗꯤ ꯃꯝꯁꯤꯜꯂꯛꯄ ꯑꯗꯨꯗ ꯊꯣꯏꯕꯗ ꯍꯜꯂꯁꯤ ꯍꯥꯏꯅ ꯍꯥꯏꯔꯝꯃꯤ꯫ ꯊꯣꯏꯕꯅ ꯍꯦꯟꯕꯒꯤ ꯃꯅꯥꯛꯇ ꯆꯪꯂꯛꯂꯒ, "ꯚꯥꯏ ꯍꯦꯟꯕ, ꯍꯧꯖꯤꯛꯇꯤ ꯂꯧꯁꯨ ꯌꯩꯕꯁꯦ ꯂꯣꯏꯔꯕꯅꯤꯅ ꯑꯃꯨ ꯈꯣꯏꯅꯤꯁꯨ ꯍꯟꯅꯕ ꯇꯧꯔꯒꯦ꯫ ꯂꯝꯕꯤꯁꯤꯁꯨ ꯂꯥꯞꯈ꯭ꯔꯦ, ꯂꯝꯍꯥꯡ ꯑꯣꯏꯅꯒ ꯇꯧꯔꯦ, ꯃꯝꯁꯤꯜꯂꯛꯑꯗꯤ ꯆꯠꯄꯗ ꯈꯔ ꯅꯨꯡꯉꯥꯏꯔꯔꯣꯏꯕ꯫" "ꯑꯁ, ꯚꯥꯏ ꯊꯣꯏꯕ, ꯚꯥꯏ ꯑꯃꯨ, ꯀꯔꯤꯒꯤꯅꯣ ꯄ꯭ꯔꯞ ꯄ꯭ꯔꯞ ꯍꯟꯅꯤꯡꯉꯤꯗꯨꯅ? ꯌꯦꯡꯉꯨ, ꯅꯇꯥꯎꯒꯤ ꯐꯧꯁꯤꯡꯁꯦ ꯍꯥꯞꯅꯕ ꯒꯥꯔꯤꯁꯨ ꯂꯥꯛꯇ꯭ꯔꯤ꯫ ꯍꯣꯔꯦꯟ ꯐꯧꯁꯤꯡꯁꯦ ꯌꯨꯝ ꯐꯥꯎ ꯄꯨꯈꯠꯂꯒ ꯍꯣꯟꯃꯤꯟꯅꯔꯁꯤ꯫ ꯉꯁꯤꯗꯤ ꯅꯇꯥꯎꯒꯤꯗ ꯆꯥꯛ ꯆꯥꯔꯒ ꯍꯟꯕꯤꯔꯣ, ꯀꯩꯗꯧꯔꯒꯦ? ꯉꯁꯤꯈꯛ ꯃꯇꯦꯡ ꯄꯥꯡꯕꯁꯤꯗ ꯑꯩ ꯌꯥꯝ ꯍꯥꯏꯅꯤꯡꯗꯦꯀꯣ꯫ ꯁꯤꯔ ꯍꯥꯏꯕꯅꯤꯗ, ꯏꯃꯥꯟꯅꯕ ꯇꯤꯟꯅꯕ ꯍꯥꯏꯗꯣ꯫ ꯅꯣꯏꯅꯤ ꯌꯥꯎꯕꯒꯤ ꯑꯩꯁꯨ ꯍꯔꯥꯎꯔꯤꯅꯤ꯫ ꯌꯥꯝꯅ ꯊꯦꯡꯗꯨꯕꯁꯨ ꯅꯠꯇꯦ꯫ ꯏꯇꯥꯎ ꯑꯅꯤꯅ ꯌꯨꯝꯗ ꯍꯟꯗ ꯌꯥꯗꯦ ꯍꯥꯏꯔꯕꯁꯨ ꯅꯇꯥꯎꯅ ꯌꯨꯝ ꯐꯥꯎ ꯊꯤꯟꯕꯤꯔ ꯂꯣꯏꯔꯦ, ꯀꯩꯗꯧꯔꯒꯦ?" ꯂꯣꯏꯅꯔꯛꯄ, ꯇꯤꯟꯅꯔꯛꯄ ꯀꯧꯕꯅꯤꯅ ꯑꯃꯨꯒ ꯊꯣꯏꯕꯒꯁꯨ ꯑꯍꯦꯟꯕꯗꯤ ꯍꯥꯏꯕ ꯉꯝꯖꯔꯝꯗꯦ꯫ ꯉꯥꯏꯍꯥꯛ ꯃꯈꯣꯏ ꯑꯍꯨꯝꯗꯣ ꯒꯥꯔꯤ ꯂꯥꯛꯄ ꯉꯥꯏꯃꯤꯟꯅꯔꯤ꯫ ꯅꯨꯃꯤꯗꯥꯡꯒꯤ ꯃꯇꯝ ꯑꯣꯏꯔꯛꯄꯗ ꯑꯃꯨꯗꯤ ꯃꯁꯥꯒꯤ ꯈꯔ ꯀꯤꯒꯟꯕꯒ ꯊꯣꯏꯕꯒꯤ ꯃꯅꯥꯛꯇ ꯅꯛꯅ ꯐꯝꯗꯨꯅ ꯇꯥꯁꯤꯟꯗꯨꯅ ꯂꯩꯈ꯭ꯔꯦ꯫ ꯍꯦꯟꯕꯅ ꯅꯥꯀꯟꯗ ꯂꯩꯔꯤꯕ ꯈꯥꯎ ꯃꯆꯥ ꯑꯗꯨꯗꯒꯤ ꯕꯣꯇꯜ ꯑꯃ ꯄꯨꯊꯣꯔꯛꯂꯒ ꯒ꯭ꯂꯥꯁ ꯃꯆꯥ ꯑꯅꯤꯗ ꯃꯍꯤ ꯑꯗꯨ ꯍꯩꯔꯗꯨꯅ, "ꯚꯥꯏ ꯊꯣꯏꯕ, ꯚꯥꯏ ꯑꯃꯨ, ꯁꯦ, ꯒꯥꯔꯤꯁꯨ ꯂꯥꯛꯇ꯭ꯔꯤ, ꯒ꯭ꯂꯥꯁꯁꯤꯃꯇꯪ ꯄꯥꯏꯁꯤꯜꯂꯣ, ꯑꯗꯨꯒ ꯉꯥꯏꯍꯥꯛ ꯅꯨꯡꯉꯥꯏꯅ ꯋꯥꯔꯤ ꯇꯧꯔꯒ ꯂꯩꯁꯦ ꯚꯥꯏ꯫" "ꯚꯥꯏ ꯍꯦꯟꯕ, ꯑꯩꯈꯣꯏꯗꯤ ꯌꯥꯔꯦ, ꯑꯗꯨꯒꯨꯝꯕꯗꯣ ꯊꯛꯄꯗꯤ ꯇꯣꯛꯈ꯭ꯔꯣ, ꯃꯅꯝ ꯅꯝꯕ ꯐꯥꯎ ꯍꯦꯛ ꯉꯝꯗꯦ, ꯀꯣꯛꯁꯦ ꯌꯥꯝ ꯉꯥꯎꯋꯦ ꯚꯥꯏ꯫" "ꯑꯁ, ꯅꯣꯏꯅꯤꯁꯦ ꯅꯨꯄꯥꯅꯤꯅꯦ ꯍꯥ? ꯅꯣꯏꯅꯤꯁꯦ ꯅꯨꯄꯥꯒꯤ ꯃꯄꯣꯛꯇꯒ ꯄꯣꯛꯂꯝꯂꯤꯁꯤꯕꯨ ꯄꯦꯜꯂꯕꯅꯤ꯫ ꯐꯔꯦ ꯐꯔꯦ, ꯍꯩꯅꯗ꯭ꯔꯗꯤ ꯊꯛꯂꯨꯔꯅꯨ꯫ ꯑꯗꯣ ꯉꯁꯤꯗꯤ ꯑꯩꯒꯤ ꯂꯧ ꯌꯩꯕ ꯅꯨꯃꯤꯠꯅꯤꯅ ꯌꯨꯝꯗ ꯉꯥꯅꯨ ꯊꯣꯡꯉꯣ ꯍꯥꯏꯔꯝꯕꯅꯤ, ꯑꯗꯨ ꯆꯥꯒꯗꯕꯅꯤꯀꯣ꯫ ꯑꯗꯨ ꯆꯥꯔꯒ ꯅꯨꯡꯉꯥꯏꯅ ꯌꯨꯝꯗ ꯍꯟꯒꯗꯕꯅꯤ꯫" ꯑꯁꯨꯝꯅ ꯍꯦꯟꯕꯗꯤ ꯈꯔ ꯉꯥꯎꯕ ꯍꯧꯔꯝꯃꯤ꯫ ꯑꯗꯨꯕꯨ ꯀꯥ ꯍꯦꯟꯅ ꯉꯥꯎꯕ ꯍꯥꯏꯗꯨꯗꯤ ꯑꯣꯏꯔꯝꯗꯦ꯫ ꯇꯥꯟꯖꯥ ꯑꯗꯨꯗ ꯆꯤꯡꯈꯣꯡꯂꯣꯝꯗꯒꯤ ꯅꯨꯄꯤ ꯑꯃ ꯀꯞꯄ ꯍꯧꯔꯛꯂꯝꯃꯤ꯫ ꯅꯨꯄꯤ ꯑꯗꯨꯅ ꯀꯞꯄ ꯑꯗꯨꯒꯤ ꯃꯈꯣꯟ ꯑꯗꯨ ꯃꯈꯣꯏ ꯑꯍꯨꯝꯅꯁꯨ ꯇꯥꯔꯝꯃꯤ꯫ ꯑꯃꯨꯗꯤ ꯀꯤꯈꯤꯕꯅ ꯃꯃꯥꯏꯗꯣ ꯂꯨꯛꯊꯔꯒ ꯃꯅꯥꯀꯣꯡ ꯑꯅꯤꯃꯛ ꯃꯦꯟꯖꯔꯒ ꯑꯀꯤꯕ ꯑꯗꯨꯕꯨ ꯈꯥꯡꯖꯩ꯫ ꯍꯦꯟꯕꯅ꯫ "ꯍꯦꯔꯥ ꯚꯥꯏ ꯑꯃꯨ, ꯅꯨꯄꯥ ꯑꯣꯟꯊꯣꯛꯅ ꯃꯥꯟꯈꯤꯗ꯭ꯔꯦꯗꯀꯣ꯫ ꯀꯞꯂꯤꯕ ꯅꯨꯄꯤꯁꯦ ꯂꯧ ꯂꯥꯛꯄꯗꯒꯤ ꯍꯟꯕꯒꯤ ꯂꯝꯕꯤ ꯀꯥꯎꯈ꯭ꯔꯗꯨꯅ ꯀꯞꯄꯁꯨ ꯃꯥꯜꯂꯤ꯫ ꯑꯩ ꯌꯦꯡꯉꯨꯒꯦ꯫ ꯑꯗꯣ ꯃꯤꯀꯤꯊꯤ, ꯅꯪꯗꯤ ꯁꯤꯗ ꯂꯩꯔꯝꯃꯣ꯫ ꯚꯥꯏ ꯊꯣꯏꯕ, ꯂꯥꯛꯑꯣ, ꯑꯩꯈꯣꯏꯅ ꯌꯦꯡꯉꯨꯁꯤ꯫ ꯅꯨꯄꯤꯁꯦ ꯑꯝꯇ ꯃꯇꯦꯡ ꯄꯥꯡꯕꯤꯔꯨꯁꯤ꯫" ꯊꯣꯏꯕꯗꯤ ꯀꯤꯔꯕꯁꯨ ꯌꯥꯝꯅ ꯀꯤꯕꯗꯤ ꯑꯣꯏꯔꯝꯗꯦ꯫ ꯅꯨꯄꯤꯁꯤꯒꯤ ꯃꯇꯦꯡ ꯑꯗꯨꯝ ꯄꯥꯡꯅꯤꯡꯂꯝꯃꯤ꯫ ꯊꯣꯏꯕꯒ ꯍꯦꯟꯕꯒ ꯆꯤꯡꯈꯣꯡ ꯇꯝꯅ ꯆꯠꯄ ꯍꯧꯔꯝꯃꯤ꯫ ꯉꯥꯏꯍꯥꯛ ꯑꯁꯨꯝ ꯆꯠꯂꯕ ꯃꯇꯨꯡ ꯆꯤꯡꯈꯣꯡꯒ ꯌꯧꯔꯝꯗꯥꯏꯗꯅꯤ ꯊꯣꯏꯕꯗꯣ ꯀꯤꯕ ꯍꯧꯔꯛꯏ꯫ ꯉꯁꯥꯏ ꯑꯃꯨꯒ ꯃꯣꯏꯅꯤꯅ ꯁꯥꯟꯅꯈꯤꯕ ꯋꯥꯔꯤꯗꯣ ꯅꯤꯡꯁꯤꯡꯂꯛꯏ꯫ ꯑꯗꯨ ꯍꯦꯛ ꯅꯤꯡꯁꯤꯡꯂꯛꯄꯒ ꯊꯣꯏꯕ ꯃꯈꯣꯡ ꯊꯥꯡꯕ ꯊꯣꯛꯈꯤꯗ꯭ꯔꯦ꯫ ꯃꯣꯏ ꯑꯅꯤꯅ ꯂꯥꯛꯂꯤꯕ ꯃꯐꯝ ꯑꯁꯤꯁꯨ ꯅꯨꯄꯤ ꯑꯃ ꯁꯤꯔꯝꯈꯤꯕ ꯃꯐꯝ ꯑꯗꯨꯃꯛꯇꯗꯅꯤ꯫ ꯍꯦꯟꯕꯅ, "ꯚꯥꯏ ꯊꯣꯏꯕ, ꯀꯩꯗꯧꯔꯦ ꯇꯨꯃꯤꯟꯅ ꯂꯦꯞꯇꯨꯅ ꯂꯩꯔꯕꯗꯤ? ꯇꯨ, ꯁꯤꯗ ꯃꯥꯡꯗ ꯂꯩꯔꯤꯕ ꯈꯣꯡ ꯃꯆꯥꯁꯦ, ꯁꯤꯗ ꯀꯅꯥꯒꯨꯝꯕ ꯃꯤ ꯑꯃ ꯂꯩꯕꯗꯧꯅ ꯇꯧꯗ꯭ꯔꯣ ꯇꯨ?" "ꯑꯁ, ꯚꯥꯏ ꯊꯣꯏꯕ, ꯇꯜꯂꯦꯕꯣ ꯅꯣꯏꯁꯦ꯫ ꯀꯤꯒꯟꯕ ꯉꯥꯛꯇ ꯑꯣꯏꯅ ꯇꯧꯔꯗꯅ꯫ ꯑꯩ ꯌꯦꯡꯉꯨꯒꯦ, ꯅꯪꯁꯨ ꯁꯤꯗ ꯂꯩꯔꯝꯃꯣ꯫" ꯍꯦꯟꯕꯗꯤ ꯅꯤꯁꯥꯒꯤ ꯃꯌꯥꯏꯗꯨꯅꯔ ꯀꯔꯤꯅꯣ ꯑꯀꯤꯕ ꯂꯩꯇ ꯈꯣꯡ ꯑꯗꯨꯗ ꯆꯪꯁꯤꯟꯗꯨꯅ ꯃꯤ ꯃꯥꯟꯕ ꯁꯛꯇꯝꯗꯣ ꯀꯣꯏꯌꯦꯡ ꯌꯦꯡꯗꯨꯅ ꯂꯩ꯫ "ꯑꯁ, ꯃꯥꯡꯈ꯭ꯔꯦꯅꯦ ꯑꯃꯨꯛ꯫ ꯁ꯭ꯋꯥꯏꯁꯤꯗ ꯅꯠꯇ꯭ꯔꯅꯦ ꯍꯧꯖꯤꯛꯀꯤꯗꯨꯕꯨ? ꯀꯩꯅꯣ ꯁ꯭ꯋꯥꯏꯁꯤꯗꯅꯤꯗ꯫ ꯅꯠꯇ꯭ꯔꯒ ꯃꯤ ꯅꯠꯇ꯭ꯔꯕ ꯖꯥꯠꯂꯥ? ꯃꯤꯗꯤ ꯃꯥꯟꯈꯤꯕꯅꯤꯗ꯫ ꯑꯩꯅ ꯈꯔ ꯉꯥꯎꯕꯁꯤꯗ ꯃꯤꯠꯁꯦ ꯁꯦꯔꯥꯟ ꯇꯨꯔꯥꯟꯅ ꯎꯔꯕ ꯖꯥꯠꯂꯅꯦ?" ꯑꯁꯤ ꯈꯟꯅ ꯍꯜꯂꯒꯦꯅ ꯃꯃꯥꯏ ꯂꯩꯊꯣꯔꯛꯄꯗ ꯃꯃꯥꯏ ꯇꯪꯈꯥꯏ ꯃꯩꯅ ꯆꯥꯛꯂꯕꯤ ꯅꯨꯄꯤ ꯑꯃꯒꯤ ꯑꯀꯤꯕ ꯁꯛꯇꯝꯗꯣ ꯍꯦꯟꯕꯒꯤ ꯃꯤꯠꯃꯥꯡꯗ ꯃꯌꯥ ꯍꯤꯒꯠꯂꯒ ꯂꯩꯔꯝꯃꯤ꯫ ꯐꯤꯕꯝꯗꯣ ꯎꯕꯗ "ꯏꯃꯥ!" ꯍꯥꯏꯅ ꯂꯥꯎꯔꯝꯂꯒ ꯍꯦꯟꯕ ꯃꯐꯝ ꯑꯗꯨꯗ ꯒ꯭ꯌꯥꯟ ꯃꯥꯡꯗꯨꯅ ꯇꯥꯈꯤ꯫ ꯍꯦꯟꯕꯅ ꯂꯥꯎꯔꯝꯕꯗꯣ ꯇꯥꯔꯗꯨꯅ ꯊꯣꯏꯕ ꯍꯦꯟꯕꯒꯤ ꯃꯅꯥꯛꯇ ꯆꯦꯟꯁꯤꯜꯂꯛꯏ꯫ "ꯚꯥꯏ, ꯚꯥꯏ, ꯚꯥꯏ ꯍꯦꯟꯕ, ꯇꯥꯕ꯭ꯔꯣ ꯚꯥꯏ, ꯚꯥꯏ?" ꯊꯣꯏꯕꯅ ꯍꯦꯟꯕꯕꯨ ꯒ꯭ꯌꯥꯟ ꯂꯥꯛꯅꯕ ꯃꯁꯥ ꯄꯥꯏꯗꯨꯅ ꯅꯣꯝꯂꯤ꯫ ꯇꯥꯟꯖꯥ ꯑꯗꯨꯗ ꯅꯨꯄꯤ ꯑꯗꯨꯅ ꯄꯦꯟꯗꯕ ꯈꯣꯟꯖꯦꯜ ꯑꯃꯒ ꯂꯣꯏꯅꯅ, "ꯅꯪꯅ ꯑꯩꯒꯤ ꯊꯋꯥꯏꯕꯨꯁꯨ ꯃꯥꯡꯍꯟꯕ, ꯑꯩꯒꯤ ꯄꯨꯟꯁꯤꯕꯨꯁꯨ ꯃꯥꯡꯍꯟꯕ, ꯑꯩꯒꯤ ꯍꯛꯆꯥꯡꯕꯨꯁꯨ ꯅꯪꯅ ꯁꯥꯟꯅꯅꯤꯡꯕ ꯃꯑꯣꯡꯗ ꯁꯥꯟꯅꯈꯤꯕ, ꯅꯪ ꯑꯩꯅ ꯂꯦꯝꯅ ꯊꯥꯔꯣꯏ꯫ ꯑꯗꯨꯕꯨ ꯉꯁꯤꯒꯤꯗꯤ ꯅꯪ ꯑꯩꯅ ꯀꯟꯕꯤꯔꯕꯅꯤ꯫" ꯑꯁꯤ ꯍꯥꯏꯔꯝꯂꯒ ꯊꯋꯥꯏ ꯑꯗꯨ ꯆꯥꯛꯅ ꯆꯥꯛꯅ ꯃꯥꯡꯈꯤꯔꯝꯃꯤ꯫ ꯊꯣꯏꯕ ꯀꯔꯤ ꯇꯧꯒꯅꯤ ꯈꯪꯗ꯭ꯔꯦ꯫ ꯊꯣꯏꯕꯁꯨ ꯀꯤꯃꯟꯕꯅ ꯋꯥ ꯉꯥꯡꯕ ꯊꯣꯛꯈꯤꯗ꯭ꯔꯦ꯫ ꯃꯁꯥ ꯄꯨꯝꯕ ꯇꯥꯁꯤꯟꯗꯨꯅ ꯂꯩꯈ꯭ꯔꯦ꯫ ꯍꯦꯟꯕꯗꯤ ꯍꯧꯖꯤꯛꯐꯥꯎ ꯒ꯭ꯌꯥꯟ ꯃꯥꯡꯂꯤ꯫ ꯅꯥꯀꯟ ꯑꯃꯔꯣꯝꯗ ꯍꯦꯟꯕꯒꯤ ꯃꯄꯥꯒ ꯃꯥꯒꯤ ꯃꯥꯃꯒꯁꯨ ꯐꯧ ꯄꯨꯈꯠꯅꯕ ꯒꯥꯔꯤ ꯄꯨꯗꯨꯅ ꯂꯧꯐꯝꯗ ꯌꯧꯔꯛꯂꯝꯃꯤ꯫ ꯂꯧꯐꯝꯗ ꯃꯃꯥꯟꯅꯕ ꯑꯃꯨꯈꯛ ꯎꯕꯗ ꯍꯦꯟꯕꯒꯤ ꯃꯄꯥꯅ, "ꯑꯃꯨ, ꯃꯣꯏ ꯑꯅꯤꯗꯤ ꯀꯥꯏꯗ ꯆꯠꯈ꯭ꯔꯕꯒꯦ, ꯑꯃꯨ?" "ꯄꯥꯕꯨꯡ, ꯚꯥꯏ ꯍꯦꯟꯕꯒ ꯚꯥꯏ ꯊꯣꯏꯕꯒꯗꯤ ꯇꯨ ꯁꯣꯝꯗ ꯆꯤꯡꯈꯣꯡꯂꯣꯝꯗ ꯆꯠꯈꯤꯕꯅꯦ꯫" "ꯏ, ꯆꯤꯡꯈꯣꯡꯗꯗꯤ ꯀꯩꯗꯧꯕ? ꯀꯩꯗꯧꯕ ꯆꯠꯂꯤꯅꯣꯕ? ꯀꯤꯕꯒ ꯀꯩꯝ ꯈꯪꯗ꯭ꯔꯖꯥꯠꯂꯅꯦ ꯃꯣꯏꯅꯤꯗꯨꯕꯣ? ꯉꯔꯥꯡ ꯅꯍꯥꯟꯗꯩ ꯃꯐꯝ ꯑꯁ꯭ꯋꯥꯏꯁꯦ ꯅꯨꯄꯤ ꯑꯃ ꯍꯦꯛ ꯍꯦꯛ ꯀꯞꯄꯤ ꯍꯥꯏꯅꯕꯅꯦ꯫ ꯃꯥꯕꯨ ꯄꯥꯎꯗꯣ ꯇꯥꯗ꯭ꯔꯥ ꯈꯪꯗꯦꯅꯦ꯫ ꯑꯣꯟꯊꯣꯛꯄ ꯑꯉꯥꯡ ꯉꯥꯛꯇꯅꯤꯗꯀꯣ꯫ ꯑꯃꯨ, ꯂꯥꯎꯁꯦ, ꯅꯪ ꯃꯥꯝꯃꯁꯤꯒ ꯐꯧ ꯕꯣꯔꯥꯁꯦ ꯒꯥꯔꯤꯗ ꯊꯣꯡꯒꯠꯄ ꯍꯧꯔꯝꯃꯨ꯫ ꯑꯩ ꯑꯅꯤꯗꯣ ꯑꯝꯇ ꯌꯦꯡꯉꯨꯒꯦ꯫" ꯑꯁꯨꯝꯅ ꯍꯦꯟꯕꯒꯤ ꯃꯄꯥꯗꯣ ꯆꯤꯡꯈꯣꯡ ꯇꯝꯅ ꯃꯩ ꯑꯃ ꯄꯥꯏꯗꯨꯅ ꯂꯥꯛꯂꯤ꯫ ꯉꯥꯏꯍꯥꯛꯀꯤ ꯃꯇꯨꯡ ꯆꯤꯡꯈꯣꯡ ꯌꯧꯔꯗꯨꯅ, "ꯍꯦꯟꯕ, ꯍꯦꯟꯕ, ꯊꯣꯏꯕ, ꯅꯣꯏꯅꯤꯕꯨ ꯀꯥꯏꯗ ꯀꯩꯗꯧꯔꯤꯒꯦ? ꯁꯣꯝꯗꯅ ꯐꯧ ꯍꯥꯞꯅꯕ ꯒꯥꯔꯤ ꯂꯥꯛꯇꯨꯅ ꯂꯩꯔꯤ" ꯍꯥꯏꯅ ꯀꯧꯔꯤ꯫ ꯊꯣꯏꯕ ꯍꯦꯟꯕꯒꯤ ꯃꯄꯥꯅ ꯀꯧꯔꯛꯂꯤꯕꯗꯣ ꯇꯥꯔꯗꯨꯅ, "ꯄꯥꯕꯨꯡ, ꯑꯩꯈꯣꯏ ꯁꯤꯗ ꯂꯩꯖꯔꯦ, ꯈꯔ ꯊꯨꯅ ꯆꯪꯕꯤꯔꯛꯑꯣ, ꯚꯥꯏ ꯍꯦꯟꯕꯁꯦ ꯀꯩꯅꯣꯝ ꯇꯧꯈ꯭ꯔꯦ꯫ ꯃꯆꯥ ꯀꯩꯅꯣꯝ ꯇꯧꯈ꯭ꯔꯦ" ꯍꯥꯏꯕꯗꯨꯗ ꯍꯦꯟꯕꯒꯤ ꯃꯄꯥ ꯃꯣꯗꯨꯁꯨ ꯀꯟꯅ ꯆꯦꯟꯁꯤꯜꯂꯛꯏ꯫ "ꯍꯥ, ꯀꯩꯗꯧꯔꯦ ꯍꯥꯏꯕ ꯏꯆꯥ ꯍꯦꯟꯕꯕꯨ? ꯊꯣꯏꯕ, ꯁꯦ, ꯃꯩꯁꯦ ꯄꯥꯏꯌꯨ, ꯑꯗꯨꯒ ꯈꯣꯡꯁꯤꯗ ꯂꯥꯛꯑꯣ, ꯏꯄꯥ ꯏꯁꯤꯡ ꯈꯔ ꯈꯨꯠꯁꯤꯅ ꯀꯟꯒꯦ꯫ ꯁꯦ, ꯁꯦ, ꯃꯩꯁꯦ ꯄꯥꯏꯌꯨꯀꯣ꯫" ꯑꯁꯨꯝꯅ ꯃꯣꯗꯨꯅ ꯏꯁꯤꯡ ꯈꯔ ꯈꯨꯖꯣꯛꯅ ꯀꯜꯂꯒ ꯃꯆꯥ ꯍꯦꯟꯕꯒꯤ ꯃꯃꯥꯏ ꯑꯃꯗꯤ ꯃꯀꯣꯛꯇ ꯏꯁꯤꯡ ꯑꯗꯨ ꯍꯤꯛ ꯈꯤꯛꯇꯨꯅ ꯃꯆꯥꯕꯨ ꯀꯧꯔꯤ꯫ "ꯍꯦꯟꯕ, ꯁꯦ, ꯒ꯭ꯌꯥꯟ ꯇꯥꯔꯣ, ꯀꯩꯁꯨ ꯇꯧꯔꯣꯏ꯫ ꯊꯣꯏꯕꯁꯦ, ꯅꯇꯥꯎꯁꯦ ꯑꯃꯨꯛꯇ ꯄꯝꯈꯠꯂꯒ ꯏꯟꯊꯤꯖꯅ ꯐꯝꯍꯜꯂꯨ, ꯀꯩꯁꯨ ꯇꯧꯔꯣꯏꯁꯦ꯫ ꯅꯣꯏꯕꯨ ꯃꯐꯝꯁꯤꯗ ꯀꯔꯤ ꯇꯧꯕ ꯆꯪꯉꯤꯅꯣ ꯍꯥꯏꯕ?" ꯑꯁꯨꯝꯅ ꯃꯄꯥ ꯃꯣꯗꯨꯅ ꯆꯩꯔꯤ꯫ ꯉꯥꯏꯍꯥꯛꯀꯤ ꯃꯇꯨꯡ ꯍꯦꯟꯕ ꯒ꯭ꯌꯥꯟ ꯂꯥꯛꯇꯨꯅ ꯐꯨꯛ ꯍꯧꯒꯠꯂꯛꯏ꯫ ꯍꯦꯟꯕꯅ, "ꯑꯩ ꯀꯩꯗꯧꯔꯒꯦ? ꯄꯥꯕꯨꯡꯅ ꯀꯝꯗꯧꯅ ꯃꯐꯝꯁꯤꯗ ꯂꯩꯔꯝꯂꯤꯕꯅꯣ? ꯑꯩ ꯍꯥꯏꯌꯨ ꯚꯥꯏ, ꯑꯩ ꯀꯩꯗꯧꯔꯒꯦ ꯚꯥꯏ?" "ꯚꯥꯏ ꯍꯦꯟꯕ, ꯍꯣꯔꯦꯟ ꯑꯩ ꯍꯥꯏꯔꯒꯦ, ꯄꯥꯕꯨꯡꯒ ꯆꯠꯃꯤꯟꯅꯔꯁꯤ꯫" ꯑꯁꯨꯝꯅ ꯃꯄꯥꯒ ꯂꯣꯏꯅꯅ ꯍꯦꯟꯕ ꯊꯣꯏꯕ ꯂꯥꯛꯃꯤꯟꯅꯔꯤ꯫ ꯃꯣꯏ ꯑꯍꯨꯝꯅ ꯂꯥꯛꯄꯗꯗꯤ ꯐꯧ ꯍꯥꯞꯄ ꯂꯣꯏꯔꯝꯗꯧꯔꯦ꯫ ꯊꯣꯏꯕꯁꯨ ꯌꯥꯎꯁꯤꯟꯗꯨꯅ ꯒꯥꯔꯤꯗ ꯐꯧ ꯍꯥꯞꯄ ꯌꯥꯎꯔꯤ꯫ ꯉꯥꯏꯍꯥꯛꯀꯤ ꯃꯇꯨꯡ ꯂꯣꯏꯔꯗꯨꯅ ꯍꯦꯟꯕꯒꯤ ꯃꯌꯨꯝ ꯇꯝꯅ ꯂꯥꯛꯄ ꯍꯧꯔꯝꯃꯤ꯫ ꯊꯣꯏꯕꯗꯤ ꯉꯁꯥꯏꯒꯤ ꯊꯧꯗꯣꯛꯇꯨꯅ ꯃꯔꯝ ꯑꯣꯏꯔꯒ ꯍꯧꯖꯤꯛ ꯐꯥꯎꯕ ꯀꯤꯔꯤ꯫ ꯑꯁꯨꯝꯅ ꯍꯦꯟꯕꯒꯤ ꯌꯨꯝ ꯌꯧꯔꯦ꯫ ꯑꯃꯨꯗꯤ ꯌꯨꯝ ꯍꯟꯅꯤꯡꯕꯅ ꯒꯥꯔꯤ ꯃꯊꯛꯇꯒꯤ ꯐꯧ ꯕꯣꯔꯥꯁꯤꯡꯗꯣ ꯍꯥꯏꯅꯕ ꯇꯧꯗ ꯏꯃꯨꯡꯗ ꯍꯣꯟꯖꯤꯟꯕ ꯍꯧꯔꯝꯃꯤ꯫ ꯃꯣꯗꯨꯁꯨ ꯑꯃꯨꯁꯦ ꯌꯨꯝ ꯍꯟꯅꯤꯡꯉꯦ ꯍꯥꯏꯕꯗꯩ ꯃꯌꯥꯝ ꯍꯧ ꯍꯧ ꯇꯧꯗꯨꯅ ꯐꯧ ꯑꯗꯨ ꯍꯣꯟꯖꯤꯟꯕ ꯂꯣꯏꯈ꯭ꯔꯦ꯫ ꯊꯣꯏꯕꯒ ꯑꯃꯨꯒ ꯆꯥꯛ ꯆꯥꯔꯒ ꯍꯜꯂꯨ ꯍꯥꯏꯕꯗꯩ ꯆꯥꯛ ꯆꯥꯔꯝꯃꯤ꯫ ꯄꯨꯝꯅꯃꯛ ꯂꯣꯏꯔꯕꯗ ꯑꯃꯨ ꯑꯃꯗꯤ ꯊꯣꯏꯕ ꯍꯦꯟꯕꯒꯤ ꯃꯄꯥ ꯃꯣꯗꯨꯒ ꯍꯦꯟꯕꯒ ꯃꯌꯨꯝꯗ ꯊꯤꯜꯂꯛꯏ꯫ ꯊꯣꯏꯕ ꯍꯣꯏꯒꯤ ꯂꯩꯀꯥꯏ ꯌꯧꯗꯧꯕ ꯈꯔ ꯋꯥꯠꯂꯤꯉꯩ ꯂꯝꯍꯥꯡ ꯑꯣꯏꯅ ꯇꯧꯕ ꯏꯁꯨꯛ ꯁꯨꯛꯄ ꯃꯐꯝ ꯑꯃ ꯂꯩ꯫ ꯃꯐꯝꯗꯣ ꯌꯧꯗ꯭ꯔꯤꯉꯩ ꯍꯦꯟꯕ ꯃꯁꯥꯗ ꯒꯥꯔꯤ ꯊꯧꯅ ꯊꯧꯅ ꯀꯔꯤꯒꯨꯝꯕ ꯑꯃ ꯏꯇꯧ ꯇꯧꯕꯒꯨꯝ ꯃꯁꯥꯗꯣ ꯂꯩꯇꯥꯐꯝ ꯈꯪꯂꯝꯗꯦ꯫ ꯇꯟꯖꯥ ꯑꯗꯨꯗ ꯒꯥꯔꯤ ꯃꯅꯨꯡꯗꯁꯨ ꯑꯄꯨꯝ ꯑꯁꯥꯒꯤ ꯃꯅꯝ, ꯁꯍꯤꯡ ꯑꯍꯤꯡꯒꯤ ꯃꯅꯝ ꯅꯝꯕ ꯍꯧꯔꯛꯏ꯫ ꯃꯅꯝꯗꯣ ꯍꯩꯅꯗꯕꯗꯩ ꯒꯥꯔꯤ ꯈꯥꯝꯂꯒ ꯒꯥꯔꯤꯒꯤ ꯅꯥꯛ ꯌꯦꯠꯀꯤ ꯊꯣꯡꯗꯣ ꯍꯥꯡꯗꯣꯛꯂꯒ ꯃꯄꯥꯟꯗ ꯊꯣꯛꯂꯛꯏ꯫ ꯍꯦꯟꯕꯒꯤ ꯃꯄꯥ ꯃꯣꯗꯨꯅ, "ꯏꯆꯥꯁꯥ, ꯉꯁꯤꯁꯦ ꯃꯑꯣꯡ ꯑꯃ ꯏꯇꯧ ꯇꯧꯏꯀꯣ꯫ ꯂꯧꯐꯝꯗꯒꯤ ꯍꯧꯅ ꯉꯁꯤꯁꯦ ꯀꯩꯅꯣꯝ ꯇꯧꯔꯕꯅꯤ꯫ ꯐꯔꯦ, ꯇꯥꯔꯤꯕ꯭ꯔꯥ ꯍꯦꯟꯕ? ꯃꯅꯝꯁꯨ ꯈꯔ ꯐꯔꯦ, ꯑꯗꯨꯅ ꯊꯣꯏꯕꯒ ꯑꯃꯨꯒ ꯃꯌꯨꯝ ꯌꯧꯅꯕ ꯊꯤꯜꯂꯨꯔꯁꯤ꯫" ꯑꯁꯨꯝꯅ ꯃꯄꯥꯅ ꯍꯦꯟꯕꯗ ꯍꯥꯏꯕꯗꯒꯤ ꯊꯣꯏꯕ ꯑꯃꯨ ꯃꯣꯏ ꯑꯅꯤꯕꯨ ꯌꯨꯝ ꯌꯧꯅꯕ ꯊꯤꯜꯂꯝꯃꯤ꯫ ꯉꯥꯏꯍꯥꯛꯀꯤ ꯃꯇꯨꯡ ꯊꯣꯏꯕ ꯍꯣꯏꯒꯤ ꯂꯩꯀꯥꯏ ꯌꯧꯔꯗꯨꯅ, "ꯏꯇꯥꯎ ꯍꯦꯝꯕ, ꯌꯥꯔꯦ, ꯁꯤ ꯌꯧꯔꯗꯤ ꯑꯩꯈꯣꯏꯅꯤꯁꯨ ꯂꯩꯍꯧꯔꯒꯦ꯫ ꯄꯥꯕꯨꯡ, ꯑꯩꯈꯣꯏꯅꯤꯁꯨ ꯂꯩꯍꯧꯔꯒꯦ꯫" ꯑꯁꯨꯝꯅ ꯊꯣꯏꯕ ꯑꯃꯨꯗꯤ ꯃꯌꯨꯝ ꯃꯌꯨꯝꯗ ꯆꯪꯈ꯭ꯔꯦ꯫ ꯍꯦꯟꯕꯒ ꯃꯄꯥꯒꯁꯨ ꯃꯌꯨꯝ ꯍꯜꯂꯛꯏ꯫ ꯃꯄꯥꯅ, "ꯏꯄꯥꯒꯤ ꯍꯦꯟꯕ, ꯍꯥꯏꯌꯨ, ꯏꯆꯥ, ꯉꯁꯤꯗꯤ ꯅꯁꯥꯗ ꯍꯩꯅꯗꯕꯒꯨꯝ ꯅꯁꯥꯗꯣ ꯏꯇꯟ ꯇꯟꯕꯗꯧꯅ ꯇꯧꯔꯤꯕ ꯑꯗꯨꯕꯨ ꯀꯔꯤꯒꯤꯅꯣ?" "ꯏꯆꯥꯒꯤ ꯃꯥꯏꯊꯣꯡ ꯎꯕꯗ ꯏꯆꯥꯅ ꯅꯄꯥ ꯑꯩꯉꯣꯟꯗ ꯀꯔꯤꯒꯨꯝꯕ ꯈꯔ ꯂꯣꯠꯄꯒꯨꯝ ꯇꯧꯔꯤꯀꯣ꯫" "ꯄꯥꯕꯨꯡ, ꯅꯆꯥ ꯀꯩꯁꯨ ꯇꯧꯗꯦꯕ꯫ ꯉꯁꯤꯁꯦ ꯅꯆꯥꯒꯤ ꯄꯨꯟꯁꯤꯗ ꯊꯣꯛꯂꯛꯀꯅꯤ ꯊꯥꯖꯔꯨꯗ꯭ꯔꯕ ꯀꯌꯥ ꯊꯣꯛꯂꯛꯄ ꯑꯁꯤꯗ ꯅꯆꯥꯅ ꯀꯔꯤꯒꯨꯝꯕ ꯋꯥꯈꯜ ꯑꯃ ꯈꯜꯂꯨꯕꯅꯤ꯫" "ꯑꯣ ꯍꯣ ꯍꯣ, ꯐꯔꯦ ꯐꯔꯦ, ꯍꯌꯦꯡꯗꯤ ꯃꯥꯏꯕ ꯑꯃ ꯀꯧꯔꯒ ꯂꯥꯏ ꯈꯣꯏꯔꯝ ꯊꯣꯛꯁꯤ꯫ ꯐꯔꯦ, ꯌꯨꯝ ꯌꯧꯅꯕ ꯒꯥꯔꯤꯗꯣ ꯅꯤꯡꯊꯤꯖꯅ ꯊꯧꯔꯣꯀꯣ꯫" ꯑꯁꯨꯝꯅ ꯍꯜꯂꯛꯄꯒꯤ ꯂꯝꯕꯤꯗꯗꯤ ꯀꯔꯤꯁꯨ ꯊꯣꯏꯗꯣꯛꯄ ꯇꯧꯔꯝꯈꯤꯗꯦ꯫ ꯍꯦꯟꯕ ꯃꯌꯨꯝ ꯌꯧꯔꯕꯗ ꯋꯥꯈꯜ ꯑꯃ ꯈꯟꯖꯩ꯫ "ꯅꯨꯃꯤꯠꯇꯨꯗ ꯅꯨꯄꯤꯗꯨꯅ ꯍꯥꯏꯈꯤꯕꯗꯣ ꯆꯨꯝꯃꯛꯄꯁꯨ ꯌꯥꯏ꯫ ꯑꯩ ꯃꯤꯀꯨꯞꯇꯨꯗ ꯃꯥꯒꯤ ꯋꯥ ꯇꯥꯈꯤꯗꯦ꯫ ꯑꯩꯒꯤ ꯑꯄꯥꯝꯕ ꯐꯪꯅꯕ ꯍꯣꯠꯅꯕꯗ ꯃꯤꯅꯨꯡꯁꯤ ꯍꯥꯏꯕꯗꯣ ꯃꯤꯀꯨꯞꯇꯨꯗ ꯃꯆꯦꯠ ꯑꯃꯐꯥꯎ ꯂꯩꯈꯤꯗꯦ꯫ ꯑꯗꯨꯕꯨ ꯍꯧꯈ꯭ꯔꯕꯗꯤ ꯍꯧꯈ꯭ꯔꯦ꯫ ꯄꯥꯕꯨꯡꯅ ꯍꯥꯏꯒꯨꯝꯗꯅ ꯑꯩ ꯍꯌꯦꯡꯁꯦ ꯃꯥꯏꯕ ꯑꯃ ꯇꯥꯟꯅꯗꯕ ꯌꯥꯗꯦ꯫ ꯊꯋꯥꯏꯗꯨꯅ ꯑꯩꯕꯨ ꯁꯦꯟꯅꯔꯛꯄ ꯃꯥꯜꯂꯦ꯫ ꯐꯔꯦ, ꯅꯣꯡ ꯍꯦꯛ ꯉꯥꯟꯕꯒ ꯑꯩ ꯃꯥꯏꯕ ꯑꯃ ꯇꯥꯟꯅꯔꯒꯦ, ꯅꯠꯇ꯭ꯔꯕꯗꯤ ꯑꯩ ꯀꯨꯏꯅ ꯍꯤꯡꯅꯤ ꯍꯥꯏꯕ ꯊꯥꯖꯗ꯭ꯔꯦ꯫" ꯑꯁꯨꯝꯅ ꯍꯦꯟꯕ ꯄꯣꯊꯥꯕ ꯊꯦꯝꯂꯝꯃꯤ꯫ ꯑꯃꯔꯣꯝꯗꯅ ꯊꯣꯏꯕ ꯇꯨꯝꯕ ꯌꯥꯔꯝꯗꯦ꯫ ꯄꯨꯡ 12ꯒ ꯈꯔ ꯍꯦꯜꯂꯛꯄ ꯑꯍꯤꯡꯒꯤ ꯃꯇꯝꯗꯅꯤ꯫ ꯊꯣꯏꯕꯒꯤ ꯂꯩꯀꯥꯏꯒꯤ ꯍꯨꯏ ꯃꯌꯥꯝ ꯑꯃ ꯍꯧꯅꯕ ꯇꯧꯗ ꯃꯊꯪ ꯃꯊꯪ ꯀꯞꯄ ꯍꯧꯔꯛꯏ꯫ ꯇꯥꯟꯖꯥ ꯑꯗꯨꯗ ꯊꯣꯏꯕꯅ ꯇꯨꯝꯂꯤꯕ ꯀꯥꯒꯤ ꯊꯣꯡꯅꯥꯎꯗꯣ ꯀꯅꯥꯒꯨꯝꯕ ꯑꯃꯅ ꯊꯤꯜꯂꯛꯄꯒꯨꯝ ꯀꯣꯛ ꯀꯣꯛ ꯍꯥꯏꯅ ꯊꯤꯜꯂꯛꯏ꯫ ꯃꯤꯀꯨꯞꯇꯨꯗ ꯊꯣꯏꯕ ꯀꯤꯃꯟꯕꯅ ꯀꯣꯛꯀꯤ ꯁꯝꯒ ꯆꯞ ꯌꯨꯡꯉꯤ ꯍꯥꯏꯗꯨꯅꯤ꯫ ꯀꯣꯛ ꯀꯣꯛ ꯊꯤꯜꯂꯝꯂꯒ ꯑꯃꯨꯛꯁꯨ ꯆꯞ ꯂꯦꯞꯈꯤꯔꯝꯃꯤ꯫ ꯉꯥꯏꯍꯥꯛꯇꯤ ꯄꯨꯡꯆꯤꯛ ꯍꯦꯛ ꯆꯤꯛꯏ꯫ "ꯑꯁ, ꯀꯔꯤ ꯃꯇꯧꯅꯣ ꯉꯁꯤꯁꯤꯕꯣ? ꯕꯥꯏ ꯍꯦꯟꯕꯒꯤ ꯂꯧꯐꯝꯗꯅ ꯃꯔꯣꯟ ꯑꯃ꯫ ꯑꯁ, ꯑꯩ ꯈꯪꯗ꯭ꯔꯦꯗ꯫ ꯑꯩꯕꯨ ꯏꯃꯥ ꯍꯧꯗꯣꯛꯇꯨꯅ ꯄꯨꯝꯅꯃꯛꯁꯦ ꯏꯃꯥꯗ ꯍꯥꯏꯔꯁꯤꯔꯅꯦ? ꯅꯠꯇꯦ, ꯅꯠꯇꯦ, ꯄꯨꯝꯅꯃꯛꯁꯦ ꯀꯤꯔꯁꯨ ꯈꯥꯡꯕ ꯇꯥꯕꯅꯤ꯫ ꯑꯩ ꯍꯌꯦꯡꯗꯤ ꯃꯈꯥꯔꯣꯝꯒꯤ ꯏꯃꯥ ꯃꯥꯏꯕꯤ ꯊꯝꯕꯥꯜꯗꯣ ꯃꯣꯏꯗ ꯆꯠꯇꯨꯅ ꯋꯥꯔꯤꯁꯦ ꯂꯤꯔꯒꯦ꯫ ꯉꯁꯤꯒꯤꯗꯤ ꯑꯩ ꯇꯨꯝꯅꯕ ꯇꯧꯔꯒꯦ꯫" ꯑꯁꯨꯝꯅ ꯐꯩꯖꯨꯞꯇ ꯃꯀꯣꯛ ꯐꯥꯎ ꯆꯤꯡꯈꯠꯇꯨꯅ ꯊꯣꯏꯕ ꯇꯨꯝꯕ ꯊꯦꯝꯂꯝꯃꯤ꯫ ꯊꯋꯥꯏ ꯅꯨꯄꯤ ꯑꯗꯨꯒꯤ ꯊꯋꯥꯏꯗꯨꯅ ꯄꯥꯝꯂꯤꯕꯁꯤꯗꯤ ꯍꯦꯟꯕ ꯍꯥꯠꯄ ꯑꯁꯤꯅꯤ꯫ ꯑꯗꯨꯕꯨ ꯃꯤ ꯑꯃꯒꯤ ꯃꯇꯦꯡ ꯌꯥꯎꯗꯅ ꯍꯦꯟꯕ ꯍꯥꯠꯄ ꯉꯝꯃꯣꯏ ꯈꯪꯕꯅ ꯊꯣꯏꯕꯗ ꯊꯋꯥꯏ ꯑꯁꯤꯒꯤ ꯃꯇꯦꯡ ꯄꯥꯡꯅꯕ ꯍꯥꯏꯅꯤꯡꯕꯒꯤꯗꯃꯛ ꯃꯇꯨꯡ ꯏꯜꯂꯛꯄꯅꯤ ꯊꯣꯏꯕꯒꯤ ꯌꯨꯝ ꯇꯝꯅ꯫ ꯃꯊꯪꯒꯤ ꯅꯨꯃꯤꯠꯅꯤ꯫ ꯍꯦꯟꯕ ꯃꯥꯏꯕ ꯑꯃ ꯊꯤꯕ ꯆꯠꯈ꯭ꯔꯦ꯫ ꯑꯃꯔꯣꯝꯗꯅ ꯑꯃꯨꯅ ꯊꯣꯏꯕꯒꯤ ꯃꯌꯨꯝꯗ ꯂꯥꯛꯇꯨꯅ, "ꯚꯥꯏ ꯊꯣꯏꯕ, ꯇꯥꯕ꯭ꯔꯣ?" "ꯑꯣ, ꯇꯥꯔꯦ ꯚꯥꯏ꯫ ꯀꯩ ꯂꯩꯔꯒꯦ? ꯂꯥꯛꯑꯣ, ꯁꯤꯗ ꯐꯝꯃꯣ꯫" "ꯚꯥꯏ ꯊꯣꯏꯕ, ꯑꯁ, ꯑꯇꯩꯒꯤ ꯅꯠꯇꯦ꯫ ꯉꯔꯥꯡ ꯑꯍꯤꯡꯗꯤ ꯑꯩ ꯇꯨꯝꯕ ꯁꯨꯡꯌꯥ ꯌꯥꯗꯦ꯫ ꯑꯩꯒꯤ ꯌꯨꯝ ꯑꯀꯣꯏꯕꯗ ꯃꯤ ꯑꯃꯅ ꯆꯠꯄꯒꯨꯝ ꯈꯣꯡꯊꯥꯡ ꯃꯈꯣꯟ ꯌꯥꯝꯅ ꯇꯥꯏ꯫ ꯑꯃꯨꯛ ꯑꯃꯨꯛꯁꯨ ꯀꯞꯄꯒꯨꯝ ꯇꯧꯔꯛꯏ꯫ ꯑꯩꯅꯗꯤ ꯑꯩꯒꯤ ꯋꯥꯈꯜꯅꯔ ꯈꯜꯂꯨꯕꯅꯤ, ꯑꯗꯨꯕꯨ ꯋꯥꯈꯜꯗꯤ ꯅꯠꯇ꯭ꯔꯦ ꯚꯥꯏ꯫" "ꯑꯣ, ꯚꯥꯏ ꯑꯃꯨ, ꯅꯪꯉꯣꯟꯗꯁꯨ ꯑꯗꯨꯃꯛ ꯊꯣꯛꯄ꯭ꯔꯥ? ꯑꯩꯁꯨ ꯉꯔꯥꯡ ꯑꯍꯤꯡꯁꯦ ꯇꯨꯝꯕ ꯁꯨꯡꯌꯥ ꯌꯥꯗꯦ ꯚꯥꯏ꯫" "ꯑꯃꯨ, ꯅꯪ ꯂꯥꯛꯄ ꯇꯥꯟ ꯌꯥꯝ ꯆꯥꯔꯦ꯫ ꯍꯧꯖꯤꯛꯃꯛ ꯃꯈꯥꯔꯣꯝꯗ ꯂꯩꯕ ꯏꯃꯥ ꯃꯥꯏꯕꯤꯗꯣ, ꯏꯃꯥ ꯃꯥꯏꯕꯤ ꯊꯝꯕꯥꯜꯗꯣ, ꯃꯣꯏꯗ ꯆꯠꯂꯨꯁꯤ꯫ ꯃꯍꯥꯛꯇꯤ ꯁꯤꯒꯨꯝꯕ ꯂꯥꯏ ꯇꯤꯟꯒꯤ ꯊꯕꯛꯁꯦ ꯌꯥꯝꯅ ꯍꯩꯕꯅꯤ꯫" ꯑꯁꯨꯝꯅ ꯑꯃꯨꯒ ꯊꯣꯏꯕꯒꯁꯨ ꯃꯥꯏꯕꯤ ꯊꯝꯕꯥꯜꯒꯤ ꯃꯌꯨꯝꯗ ꯂꯥꯛꯂꯝꯃꯤ꯫ ꯑꯃꯔꯣꯝꯗ ꯍꯦꯟꯕ ꯊꯦꯡꯅ ꯊꯦꯡꯅꯕ ꯃꯤꯄꯨꯝ ꯈꯨꯗꯤꯡꯃꯛꯇ ꯃꯥꯏꯕ ꯑꯐꯕ ꯂꯩꯕ꯭ꯔꯥ, ꯃꯥꯏꯕ ꯑꯐꯥꯎꯕ ꯂꯩꯕ꯭ꯔꯥ ꯑꯁꯤ ꯍꯪ ꯍꯪꯗꯨꯅ ꯂꯥꯛꯄꯅ ꯀꯣꯟꯅꯊꯪꯗ ꯃꯥꯏꯕ ꯑꯐꯥꯎꯕ ꯑꯃꯒꯤ ꯌꯨꯝ ꯌꯧꯔꯛꯂꯝꯃꯤ꯫ "ꯍꯣ ꯑꯣꯖꯥ ꯃꯥꯏꯕ, ꯑꯣꯖꯥ ꯃꯥꯏꯕ, ꯀꯅꯥꯝ ꯂꯩꯇ꯭ꯔꯖꯥꯠꯂꯅꯦ? ꯍꯣ ꯑꯣꯖꯥ ꯃꯥꯏꯕ!" ꯍꯦꯟꯕꯅ ꯊꯣꯡꯖꯤꯟꯗ ꯂꯦꯞꯇꯨꯅ ꯀꯧꯕꯅꯤ꯫ ꯇꯥꯟꯖꯥ ꯑꯗꯨꯗ ꯍꯦꯟꯕꯒꯤ ꯃꯇꯨꯡꯂꯣꯝꯗꯒꯤ ꯀꯔꯤꯒꯨꯝꯕ ꯄꯣꯠꯁꯛ ꯑꯃꯅ ꯊꯣꯝꯃꯛꯄꯒꯨꯝ ꯗꯨꯛ ꯂꯥꯎꯅ ꯄꯥꯜꯂꯤ꯫ ꯍꯦꯟꯕ ꯈꯪꯄ꯭ꯔꯦꯛ ꯈꯪꯗꯨꯅ ꯃꯥꯏꯕꯒꯤ ꯏꯃꯨꯡ ꯇꯝꯅ "ꯑꯣꯖꯥ ꯃꯥꯏꯕ, ꯑꯣꯖꯥ ꯃꯥꯏꯕ" ꯍꯥꯏꯅ ꯀꯧ ꯀꯧꯗꯨꯅ ꯆꯦꯟꯁꯤꯜꯂꯛꯏ꯫ ꯃꯥꯏꯕ ꯊꯝꯕꯧꯅ, "ꯍꯦ ꯅꯨꯄꯥ ꯃꯆꯥ, ꯄꯥꯈꯠꯀꯅꯨꯅꯦ꯫" ꯈꯪꯍꯧꯗꯅ ꯍꯦꯟꯕꯒꯤ ꯅꯥꯀꯟꯗꯩ ꯃꯥꯏꯕ ꯊꯝꯕꯧꯅ ꯍꯥꯏꯔꯛꯄꯅꯤ꯫ ꯍꯦꯟꯕꯗꯤ ꯀꯤꯔꯤꯉꯩ ꯑꯗꯨꯗ ꯅꯨꯄꯥ ꯑꯃꯅ ꯅꯥꯀꯟꯗꯒꯤ ꯋꯥ ꯍꯥꯏꯔꯛꯄ ꯑꯗꯨꯗ ꯄꯥꯈꯠꯄꯅ ꯃꯃꯥꯏ ꯅꯣꯡꯈꯠꯄ ꯉꯝꯗ ꯈꯨꯝꯖꯤꯟꯗꯨꯅ ꯂꯩꯈꯤꯔꯝꯃꯤ꯫ ꯃꯥꯏꯕꯅ, "ꯅꯨꯄꯥ ꯃꯆꯥ, ꯄꯥꯈꯠꯀꯅꯨꯅꯦ, ꯑꯩꯅꯤꯅꯦ, ꯃꯥꯏꯕ ꯊꯝꯕꯧꯅꯤꯅꯦ꯫ ꯅꯃꯥꯏꯗꯣ ꯅꯣꯡꯈꯠꯂꯛꯎꯅꯦ, ꯋꯥꯔꯤ ꯁꯥꯁꯤ꯫" ꯍꯦꯟꯕ ꯑꯀꯤꯕ ꯈꯔꯗꯤ ꯐꯔꯝꯃꯤ꯫ "ꯑꯣꯖꯥ ꯃꯥꯏꯕ, ꯅꯆꯥꯕꯨ ꯑꯃꯨꯛꯇ ꯀꯟꯕꯤꯌꯨ꯫ ꯑꯩ ꯏꯁꯥꯁꯦ ꯀꯤꯕꯅ ꯀꯩꯅꯣꯝ ꯇꯧꯈ꯭ꯔꯦ꯫ ꯑꯣꯖꯥꯒꯤ ꯃꯇꯤꯛ ꯆꯥꯅ ꯄꯤꯖꯒꯦ, ꯅꯆꯥꯒꯤ ꯊꯋꯥꯏꯗꯗꯤ ꯀꯟꯕꯤꯌꯨ ꯑꯣꯖꯥ꯫" "ꯍꯥꯏꯌꯨ, ꯅꯍꯥꯛ ꯀꯔꯤ, ꯀꯗꯥꯏꯗꯒꯤ, ꯀꯅꯥꯅꯣ? ꯑꯗꯨꯒ ꯅꯃꯤꯡꯅ ꯀꯔꯤ ꯀꯧꯏ, ꯀꯅꯥꯒꯤ ꯃꯆꯥꯅꯣ?" "ꯑꯣꯖꯥ ꯃꯥꯏꯕ, ꯑꯩ ꯃꯌꯥꯏ ꯂꯩꯀꯥꯏꯒꯤ ꯁꯦꯟꯖꯥꯎ ꯄꯥꯏꯕ ꯃꯣꯗꯨꯒꯤ ꯃꯆꯥꯅꯨꯄꯥ꯫ ꯑꯩꯒꯤ ꯃꯤꯡꯅ ꯍꯦꯟꯕ ꯀꯧꯖꯩ꯫" "ꯑꯣ, ꯐꯔꯦ ꯐꯔꯦ, ꯑꯗꯨꯗꯤ꯫ ꯑꯗꯣ ꯑꯩꯅ ꯍꯥꯏꯁꯦ ꯃꯨꯟꯅ ꯇꯥꯎ ꯏꯕꯨꯡꯉꯣ꯫ ꯅꯪꯅ ꯑꯩꯒꯤ ꯁꯨꯃꯥꯡꯗ ꯂꯦꯞꯇꯨꯅ ꯑꯩꯕꯨ ꯀꯧꯔꯛꯄꯗ ꯑꯩ ꯇꯥꯏ꯫ ꯑꯩꯅ ꯀꯅꯥꯅꯣ ꯌꯦꯡꯒꯦ ꯊꯣꯛꯂꯛꯄꯗ ꯏꯕꯨꯡꯉꯣꯒꯤ ꯇꯨꯡꯗ ꯊꯋꯥꯏ ꯑꯃꯅ ꯅꯉꯛꯁꯝꯗꯣ ꯃꯦꯠꯀꯦ ꯇꯧꯕꯗꯨꯗ ꯑꯩꯅ ꯂꯥꯏꯁꯣꯟ ꯑꯃ ꯁꯣꯜꯂꯒ ꯑꯩꯒꯤ ꯈꯨꯠꯀꯤ ꯈꯨꯗꯣꯞꯁꯦ ꯊꯋꯥꯏ ꯑꯗꯨꯗ ꯂꯪꯕꯅꯤ꯫ ꯊꯋꯥꯏꯗꯣ ꯀꯤꯗꯨꯅ ꯃꯥꯡꯈꯤꯕꯅꯤ꯫ ꯊꯋꯥꯏ ꯑꯗꯨꯗꯗꯤ ꯄꯥꯟꯈꯤꯗ꯭ꯔꯦ, ꯑꯗꯨꯒ ꯈꯨꯗꯣꯞꯇꯣ ꯅꯪꯒꯤ ꯇꯨꯡꯗ ꯑꯣꯏꯅ ꯄꯥꯟꯕꯅꯤꯀꯣ꯫" ꯃꯥꯏꯕꯅ ꯍꯥꯏꯔꯤꯕ ꯋꯥꯍꯩꯗꯨꯗ ꯍꯦꯟꯕ ꯍꯦꯟꯅ ꯍꯦꯟꯅ ꯀꯤꯈꯤꯗꯨꯅ ꯃꯥꯏꯕ ꯊꯝꯕꯧꯒꯤ ꯃꯅꯥꯛꯇ ꯈꯔ ꯆꯪꯁꯤꯜꯂꯗꯨꯅ ꯐꯝꯃꯤ꯫ "ꯏꯕꯨꯡꯉꯣ ꯍꯦꯟꯕ, ꯆꯤꯡꯅꯗꯅ ꯍꯥꯏꯌꯨ꯫ ꯀꯔꯤ ꯃꯔꯝꯒꯤꯅꯣ ꯊꯋꯥꯏ ꯑꯁꯤꯅ ꯅꯍꯥꯛꯀꯤ ꯇꯨꯡ ꯏꯟꯗꯨꯅ ꯁꯦꯟꯅꯔꯤꯕꯁꯦ? ꯅꯪꯅ ꯀꯔꯤ ꯑꯔꯥꯟꯕ ꯊꯕꯛ ꯇꯧꯔꯨꯕꯒꯤꯅꯣ? ꯑꯁꯦꯡꯕꯗꯣ ꯍꯥꯏꯌꯨ, ꯅꯠꯇ꯭ꯔꯕꯗꯤ ꯑꯩ ꯅꯪꯕꯨ ꯀꯟꯕ ꯉꯝꯃꯣꯏꯀꯣ꯫" "ꯅꯠꯇꯦ, ꯅꯠꯇꯦ, ꯑꯩꯕꯨ ꯀꯟꯕꯤꯌꯨ꯫ ꯑꯩ ꯑꯣꯖꯥꯒꯤ ꯁꯦꯜ ꯃꯇꯤꯛ ꯆꯥꯅ ꯄꯤꯖꯒꯅꯤ꯫ ꯑꯗꯨꯒ ꯑꯩꯒꯤ ꯋꯥꯔꯤꯁꯤ ꯀꯅꯥꯒꯨꯝꯕ ꯑꯃꯠꯇꯗꯁꯨ ꯑꯣꯖꯥꯅ ꯂꯤꯊꯣꯛꯄꯤꯒꯅꯨ꯫" "ꯍꯣꯏꯅꯦ, ꯍꯣꯏꯅꯦ, ꯍꯥꯏꯗꯣꯛꯂꯣꯏꯅꯦ꯫ ꯑꯗꯨꯕꯨ ꯁꯦꯡꯅꯗꯤ ꯍꯥꯏꯌꯨꯀꯣ꯫" "ꯍꯣꯏ, ꯑꯣꯖꯥ, ꯑꯩ ꯍꯥꯏꯖꯒꯦ꯫ ꯉꯁꯤꯗꯒꯤꯅ ꯊꯥ ꯈꯔꯒꯤ ꯃꯃꯥꯡꯗ ꯑꯩ ꯅꯨꯄꯤ ꯃꯆꯥ ꯑꯃ ꯀꯣꯏꯔꯨꯏ꯫ ꯅꯨꯄꯤꯗꯨꯒ ꯑꯩꯒ ꯊꯥ ꯈꯔ ꯅꯨꯡꯁꯤꯅꯈꯤ꯫ ꯑꯗꯨꯕꯨ ꯅꯨꯄꯤꯗꯣ ꯃꯥ ꯑꯩ ꯊꯥꯖꯅꯕꯒꯤ ꯃꯇꯨꯡ ꯏꯟꯅ ꯊꯃꯣꯏ ꯊꯃꯣꯏ ꯌꯥꯅꯗꯨꯅ ꯃꯥ ꯑꯩ ꯑꯃꯠꯇ ꯑꯣꯏꯈꯤ꯫ ꯃꯇꯝ ꯑꯗꯨꯗꯒꯤ ꯑꯩ ꯃꯉꯣꯟꯗ ꯉꯥꯎꯈꯤꯗꯨꯅ ꯃꯥꯕꯨ ꯍꯟꯖꯤꯟ ꯍꯟꯖꯤꯟ ꯑꯩꯒꯤ ꯑꯣꯏꯈꯤ꯫ ꯀꯣꯟꯅꯊꯪꯗ ꯅꯨꯄꯤꯗꯣ ꯃꯤꯔꯣꯜꯂꯛꯈꯤ꯫ ꯅꯨꯄꯤꯗꯣ ꯃꯤꯔꯣꯜꯂꯦ ꯈꯪꯕꯗꯒꯤ ꯅꯨꯄꯤ ꯑꯗꯨꯅ ꯑꯩꯉꯣꯟꯗ ꯆꯦꯜꯂꯁꯤ, ꯆꯦꯜꯂꯁꯤ ꯍꯥꯏꯅ ꯍꯟꯖꯤꯟ ꯍꯟꯖꯤꯟ ꯇꯣꯏꯅ ꯍꯥꯏꯈꯤ꯫ ꯑꯩꯁꯨ ꯌꯥꯍꯤ ꯀꯟꯅ ꯇꯝꯂꯤꯕ ꯑꯣꯏꯕꯅ ꯃꯥꯕꯨ ꯆꯦꯟꯕꯗꯤ ꯄꯥꯝꯂꯝꯗꯦ꯫ ꯑꯩꯅ ꯑꯉꯥꯡ ꯑꯗꯨꯕꯨ ꯃꯥꯡꯍꯟꯅꯕ ꯃꯉꯣꯟꯗ ꯇꯠꯇꯅ ꯍꯥꯏ꯫ ꯃꯥꯅ ꯌꯥꯈꯤꯗꯦ꯫ ꯑꯗꯨꯗꯒꯤꯗꯤ "ꯀꯩꯗꯧꯔꯕꯒꯦ? ꯋꯥ ꯃꯈꯥꯗꯣ ꯍꯥꯏꯌꯨꯅꯦ꯫ ꯅꯪꯅ ꯋꯥ ꯂꯦꯞꯂꯤꯕꯗꯨꯕꯨ ꯀꯔꯤꯒꯤꯅꯣ? ꯍꯥꯏꯌꯨ, ꯍꯥꯏꯌꯨ ꯏꯕꯨꯡꯉꯣ, ꯃꯈꯥꯗꯣ ꯇꯥꯁꯤ꯫ ꯑꯗꯨꯗꯒꯤ ꯀꯩꯗꯧꯔꯕ? ꯁꯦꯡꯅ ꯑꯁꯦꯡꯕ ꯍꯥꯏꯗ꯭ꯔꯕꯗꯤ ꯑꯩꯅ ꯅꯪꯒꯤ ꯅꯇꯦꯡ ꯀꯔꯝꯅ ꯄꯥꯡꯒꯅꯤ? ꯍꯥꯏꯌꯨ, ꯍꯥꯏꯌꯨ꯫" "ꯑꯩ ꯍꯥꯏꯖꯒꯦ ꯑꯣꯖꯥ꯫ ꯑꯣꯖꯥ ꯃꯥꯏꯕ, ꯃꯥꯅ ꯑꯉꯥꯡ ꯑꯗꯣ ꯃꯥꯡꯍꯟꯕ ꯄꯥꯝꯗꯦ꯫ ꯑꯩꯕꯨ ꯑꯊꯨꯕ ꯃꯇꯝꯗ ꯅꯪꯒꯤ ꯌꯨꯝꯗ ꯃꯧ ꯑꯣꯏꯅ ꯄꯨꯁꯤꯜꯂꯨ ꯍꯥꯏꯗꯨꯅ ꯑꯩꯉꯣꯟꯗ ꯃꯥꯅ ꯇꯣꯏꯅ ꯍꯥꯏꯔꯝꯃꯤ꯫ ꯑꯩꯅꯁꯨ ꯍꯣꯏ ꯍꯥꯏꯅ ꯌꯥꯁꯤꯟꯅꯔꯝꯃꯤ꯫ ꯑꯩꯅ ꯅꯣꯡꯃ ꯃꯉꯣꯟꯗ ꯍꯥꯏꯈꯤ, 'ꯃꯦꯃꯤ, ꯍꯌꯦꯡ ꯅꯨꯡꯗꯥꯡ ꯋꯥꯏꯔꯝ ꯈꯣꯏꯅꯤꯅ ꯍꯦꯛ ꯍꯦꯛ ꯎꯅꯕ ꯃꯐꯝ ꯆꯤꯡꯌꯥꯒꯤꯗꯨꯗ, ꯑꯗꯨꯗ ꯑꯝꯇ ꯂꯥꯛꯑꯣ꯫ ꯈꯣꯏꯅꯤ ꯉꯁꯤ ꯆꯦꯜꯂꯗꯣꯏꯅꯤ꯫ ꯑꯩ ꯅꯪꯕꯨ ꯉꯥꯏꯔꯝꯒꯦ꯫ ꯂꯥꯛꯇ ꯌꯥꯔꯣꯏ,' ꯑꯁꯨꯝꯅ ꯍꯥꯏꯈꯤ꯫ ꯃꯥꯅꯁꯨ ꯑꯩꯕꯨ ꯊꯥꯖꯔꯗꯨꯅ ꯆꯤꯡꯌꯥꯗꯨꯗ ꯂꯥꯛꯈꯤ꯫ ꯃꯇꯝ ꯑꯗꯨꯗ ꯑꯩꯅ, 'ꯃꯦꯃꯤ, ꯉꯁꯤꯗꯤ ꯑꯩ ꯅꯪꯕꯨ ꯌꯥꯝꯅ ꯅꯨꯡꯁꯤ꯫ ꯑꯩꯒꯤ ꯑꯣꯏꯒꯗꯧꯔꯕ ꯃꯤꯀꯨꯞ ꯑꯁꯤ ꯐꯥꯎꯕ ꯅꯍꯥꯛꯁꯦ ꯅꯨꯡꯁꯤꯕ ꯑꯁꯨꯝ ꯍꯦꯜꯂꯛꯏ꯫ ꯑꯗꯣ ꯅꯃꯤꯠꯇꯨ ꯎꯏꯁꯤꯜꯂꯣ, ꯑꯩ ꯅꯪꯒꯤ ꯀꯩꯅꯣꯝ ꯄꯤꯒꯦꯕ.' ꯑꯁꯨꯝꯅ ꯍꯥꯏꯖꯤꯜꯂꯒ ꯃꯍꯥꯛꯀꯤ ꯃꯃꯤꯠ ꯎꯏꯁꯤꯟꯍꯟꯈꯤ꯫ ꯃꯇꯝ ꯑꯗꯨꯗ ꯆꯤꯡꯌꯥꯗ ꯇꯥꯔꯝꯕ ꯎꯇꯨꯞ ꯃꯆꯥ ꯑꯃꯅ ꯃꯍꯥꯛꯀꯤ ꯃꯀꯣꯛꯇ ꯊꯣꯝꯗꯨꯅ ꯍꯥꯠꯈꯤ꯫ ꯑꯗꯨꯒꯤ ꯃꯇꯨꯡ ꯎꯅꯥ ꯋꯥꯅꯥ ꯈꯔꯅ ꯃꯍꯥꯛꯀꯤ ꯃꯊꯛꯇ ꯀꯨꯞꯁꯤꯜꯂꯒ ꯑꯩꯅ ꯃꯩ ꯊꯥꯔꯝꯈꯤ꯫ ꯑꯗꯨꯗꯒꯤ ꯑꯩꯁꯨ ꯌꯨꯝꯗ ꯑꯗꯨꯝ ꯆꯦꯜꯂꯛꯈꯤ꯫ ꯅꯨꯃꯤꯠ ꯑꯗꯨꯗꯒꯤ ꯑꯩꯒꯤ ꯏꯁꯥꯁꯦ ꯀꯔꯤꯅꯣ ꯑꯃ ꯇꯧꯕꯒꯨꯝ, ꯑꯅꯝ ꯑꯍꯥ ꯆꯨꯕꯒꯨꯝ ꯇꯧꯈ꯭ꯔꯦ꯫ ꯑꯗꯨꯒ ꯑꯣꯖꯥ ꯃꯥꯏꯕ, ꯃꯍꯥꯛꯅ ꯁꯤꯔꯝꯗꯥꯏ ꯃꯤꯀꯨꯞꯇꯨꯗ ꯑꯁꯨꯝꯅ ꯍꯥꯏꯔꯛꯈꯤ, 'ꯃꯤꯐꯠꯇ ꯁꯥ, ꯁꯥ ꯅꯪꯒꯤ ꯋꯥꯈꯜ ꯆꯦꯟꯕ, ꯑꯩꯒꯤ ꯊꯋꯥꯏꯅ ꯅꯪꯕꯨꯗꯤ ꯂꯦꯝꯅ ꯈꯛ ꯊꯥꯔꯣꯏ꯫ ꯅꯣꯡꯃꯗꯤ ꯑꯩꯅ ꯂꯃꯟ ꯈꯨꯝꯃꯛꯈꯤꯅꯤ꯫ ꯃꯇꯝꯗꯨꯗ ꯅꯪꯅ ꯋꯥꯅ ꯈꯥꯡꯕꯗꯣ ꯑꯩꯅ ꯃꯤꯠ ꯄꯦꯟꯅ ꯌꯦꯡꯒꯅꯤ,' ꯑꯁꯤ ꯍꯥꯏꯔꯝꯈꯤ ꯑꯣꯖꯥ ꯃꯥꯏꯕ꯫ ꯐꯔꯦ, ꯑꯗꯨꯗꯤ ꯁꯨꯃꯥꯏꯅ ꯇꯧꯔꯁꯤ꯫ ꯇꯠꯅꯕ ꯅꯨꯃꯤꯠꯇ ꯑꯩ ꯊꯋꯥꯏꯗꯣ ꯀꯧꯗꯨꯅ ꯋꯥꯔꯤ ꯁꯥꯔꯒꯦ, ꯑꯗꯨꯒ ꯅꯉꯣꯟꯗ ꯊꯋꯥꯏꯗꯨꯅ ꯑꯃꯨꯛ ꯍꯟꯅ ꯌꯦꯠꯇꯅꯕ ꯑꯩ ꯁꯤꯜꯂꯒꯦꯀꯣ꯫ ꯁꯦ, ꯁꯦ, ꯁꯤꯒꯤ ꯂꯪ ꯑꯍꯤꯡꯕꯁꯦ ꯁꯤꯁꯨ ꯄꯥꯏꯁꯤꯜꯂꯨ, ꯑꯗꯨꯒ ꯅꯈ꯭ꯋꯥꯡꯗꯨꯗ ꯀꯤꯁꯤꯜꯂꯨ꯫ ꯊꯋꯥꯏꯗꯣ ꯇꯠꯅꯕ ꯅꯨꯃꯤꯠꯇ ꯀꯧꯔꯒ ꯑꯩꯅ ꯊꯦꯝꯗꯨꯅ ꯁꯤꯖꯤꯟꯅꯔꯒꯦ꯫ ꯐꯔꯦ, ꯉꯁꯤꯒꯤꯗꯤ ꯅꯌꯨꯝ ꯍꯜꯂꯣꯀꯣ꯫ ꯀꯩꯁꯨ ꯈꯜꯂꯨꯔꯅꯨ꯫ ꯑꯣꯖꯥ ꯃꯥꯏꯕ, ꯌꯥꯝꯅ ꯅꯨꯡꯉꯥꯏꯖꯔꯦ꯫ ꯑꯣꯖꯥꯒꯤ ꯑꯋꯥꯃꯟ ꯑꯣꯏꯅ ꯁꯦꯜ ꯈꯔꯁꯤ ꯊꯝꯖꯔꯝꯒꯦ꯫ ꯑꯣꯖꯥꯅ ꯅꯆꯥꯃꯛꯅꯤ ꯈꯟꯅ ꯍꯟꯗꯛꯀꯤꯁꯤꯃꯗꯤ ꯀꯟꯕꯤꯌꯨꯀꯣ꯫ ꯑꯗꯨꯗꯤ ꯑꯣꯖꯥ, ꯑꯩ ꯑꯃꯨꯛ ꯍꯟꯅꯕ ꯇꯧꯔꯒꯦ꯫ ꯑꯁꯨꯝꯅ ꯍꯦꯟꯕ ꯃꯌꯨꯝꯗ ꯍꯟꯈꯤ꯫ ꯑꯃꯔꯣꯝꯗ ꯊꯣꯏꯕꯒ ꯑꯃꯨꯒꯁꯨ ꯃꯥꯏꯕꯤ ꯊꯝꯕꯥꯜꯒꯤ ꯃꯌꯨꯝꯗ ꯂꯥꯛꯇꯨꯅ ꯋꯥꯐꯝ ꯄꯨꯝꯕ ꯃꯥꯏꯕꯤ ꯊꯝꯕꯥꯜꯗ ꯇꯝꯖꯔꯤ꯫ ꯄꯨꯝꯅꯃꯛ ꯇꯥꯔꯕ ꯃꯇꯨꯡꯗ ꯃꯥꯏꯕꯤ ꯊꯝꯕꯥꯜꯅ, "ꯏꯕꯨꯡ ꯑꯅꯤꯃꯛ ꯃꯨꯟꯅ ꯇꯥꯎꯀꯣ, ꯅꯣꯏ ꯑꯅꯤꯗ ꯇꯝꯅꯔꯤꯕꯗꯣ ꯅꯨꯄꯤ ꯑꯃꯒꯤ ꯊꯋꯥꯏ ꯑꯃꯅꯤ꯫ ꯅꯣꯏ ꯑꯅꯤꯗꯒꯤ ꯃꯇꯦꯡ ꯄꯥꯝꯕꯒꯤꯅꯤ꯫ ꯑꯗꯨꯕꯨ ꯅꯣꯏꯅ ꯀꯤꯈꯤꯕꯅ ꯊꯋꯥꯏ ꯑꯗꯨꯅꯁꯨ ꯋꯥꯔꯧꯕꯒꯤ ꯇꯧꯔꯤꯕꯅꯤ꯫ ꯍꯧꯖꯤꯛꯇꯤ ꯀꯔꯤꯁꯨ ꯋꯥꯔꯨꯔꯅꯨ꯫ ꯍꯌꯦꯡꯁꯦ ꯑꯩ ꯂꯥꯏꯃꯤꯠ ꯊꯥꯟꯗꯨꯅ ꯑꯩ ꯂꯩꯇꯥꯏꯅꯔꯒꯦ꯫ ꯃꯇꯧ ꯀꯔꯝꯅ ꯑꯣꯏꯔꯤꯕꯅꯣ ꯍꯥꯏꯕꯗꯣ ꯏꯃꯥꯅ ꯌꯦꯡꯂꯒꯦꯀꯣ꯫ ꯑꯗꯨꯒꯤ ꯃꯇꯨꯡ ꯊꯋꯥꯏꯗꯨꯒꯤ ꯃꯇꯦꯡ ꯄꯥꯡꯂꯁꯤꯀꯣ꯫ ꯑꯗꯨꯒ ꯅꯣꯏ ꯑꯅꯤꯅ ꯋꯥꯔꯤ ꯂꯤꯔꯛꯄꯗ ꯌꯥꯎꯈꯤꯕ ꯅꯃꯥꯟꯅꯕ ꯍꯥꯏꯕꯗꯨꯕꯨ ꯅꯣꯏꯒ ꯄꯨꯜꯂꯨꯕ꯭ꯔꯣ? ꯅꯣꯏꯅꯤꯁꯨ ꯑꯋꯥꯕ ꯇꯥꯔꯛꯄ ꯌꯥꯏ꯫ ꯅꯣꯏꯅꯤꯁꯨ ꯃꯥꯒ ꯄꯨꯜꯂꯨꯔꯅꯨꯀꯣ, ꯄꯨꯜꯂꯨꯕ ꯇꯥꯔꯁꯨ ꯆꯦꯛꯁꯤꯜꯂꯨ꯫ ꯐꯔꯦ ꯐꯔꯦ, ꯉꯁꯤꯒꯤꯗꯤ ꯍꯟꯖꯔꯣꯀꯣ꯫ ꯏꯃꯥ ꯍꯌꯦꯡ ꯂꯥꯛꯇꯨꯅ ꯂꯥꯏꯒꯤ ꯑꯣꯏꯕ ꯊꯧꯔꯝ ꯇꯧꯔꯁꯤ꯫" ꯑꯁꯨꯝꯅ ꯑꯃꯨꯒ ꯍꯦꯟꯕꯒꯁꯨ ꯃꯥꯏꯕꯤꯒꯤ ꯃꯌꯨꯝꯗꯒꯤ ꯊꯣꯛꯂꯛꯇꯨꯅ ꯃꯌꯨꯝ ꯍꯜꯂꯛꯏ꯫ ꯊꯋꯥꯏ ꯅꯨꯄꯤ ꯑꯗꯨꯅ ꯑꯃꯨꯒ ꯊꯣꯏꯕꯒ ꯃꯣꯏ ꯑꯅꯤꯅ ꯇꯧꯔꯤꯕꯗꯨ ꯎꯔꯒ ꯃꯃꯤꯠ ꯃꯄꯤ ꯇꯥꯅ ꯍꯔꯥꯎꯖꯩ, ꯊꯋꯥꯏꯗꯨꯒꯤ ꯅꯤꯡꯕ ꯊꯨꯡꯂꯅꯤ ꯈꯟꯅ꯫ ꯑꯃꯔꯣꯝꯗ ꯍꯦꯟꯕ ꯃꯌꯨꯝ ꯌꯧꯗꯨꯕ ꯈꯔ ꯋꯥꯠꯂꯤꯉꯩ ꯇꯥꯟꯖꯥ ꯑꯗꯨꯗ ꯃꯃꯤꯠ ꯌꯦꯠ ꯊꯪꯕꯗ ꯇꯤꯟ ꯑꯃ ꯄꯥꯏꯁꯤꯜꯂꯛꯇꯨꯅ ꯉꯥꯏꯍꯥꯛ ꯒꯥꯔꯤ ꯈꯥꯝꯗꯨꯅ ꯃꯃꯤꯠ ꯑꯗꯣ ꯃꯈꯨꯠꯅ ꯅꯣꯏꯔꯤ꯫ "ꯑꯁ, ꯀꯔꯤ ꯇꯤꯟꯅꯣ ꯁꯤꯕꯣ? ꯃꯤꯠꯁꯤꯗ꯫" ꯑꯁꯤ ꯍꯥꯏꯔꯒ ꯒꯥꯔꯤꯒꯤ ꯅꯥꯀꯜꯗ ꯌꯥꯎꯔꯤꯕ ꯃꯤꯡꯁꯦꯜꯗ ꯌꯦꯡꯉꯨꯕꯗ ꯃꯥꯒꯤ ꯇꯨꯡꯗ ꯃꯃꯥꯏ ꯄꯨꯝꯕ ꯑꯃꯨꯕ ꯁꯝꯅ ꯀꯨꯞꯁꯤꯟꯕꯤ ꯅꯨꯄꯤ ꯑꯃꯒꯤ ꯁꯛꯇꯝ ꯃꯤꯡꯁꯦꯜꯗ ꯎꯔꯛꯏ꯫ ꯍꯦꯟꯕ ꯈꯪꯄ꯭ꯔꯦꯛ ꯈꯪꯅ ꯇꯨꯡꯗ ꯌꯦꯡꯉꯨꯕꯗꯗꯤ ꯀꯔꯤꯁꯨ ꯂꯩꯔꯝꯗꯦ꯫ ꯁꯣꯔ ꯊꯕꯦꯠ ꯊꯕꯦꯠ ꯍꯣꯜꯂꯒ, "ꯀꯔꯤꯅꯣ, ꯀꯔꯤꯅꯣ ꯍꯧꯖꯤꯛꯀꯤ ꯁꯛꯇꯝ ꯑꯗꯨꯕꯨ? ꯑꯩ ꯁꯣꯏꯗ꯭ꯔꯦ꯫ ꯑꯩꯒꯤ ꯃꯇꯝ ꯌꯧꯔꯛꯑꯦ꯫ ꯀꯥꯟꯅꯗꯦ꯫ ꯌꯨꯝ ꯌꯧꯅꯕ ꯒꯥꯔꯤꯁꯦ ꯀꯟꯅ ꯊꯧꯔꯒꯦ꯫" ꯑꯁꯨꯝꯅ ꯒꯥꯔꯤ ꯑꯗꯣ ꯀꯟꯅ ꯊꯧꯗꯨꯅ ꯃꯌꯨꯝ ꯃꯥꯏꯀꯩ ꯄꯥꯡꯈꯤꯔꯝꯃꯤ꯫ ꯃꯌꯨꯝ ꯌꯧꯔꯕꯗ ꯍꯦꯟꯕ ꯃꯥꯒꯤ ꯐꯃꯨꯡꯗ ꯂꯣꯡꯅ ꯍꯤꯞꯇꯨꯅ ꯁꯣꯔ ꯉꯥꯏꯍꯥꯛ ꯍꯣꯟꯗꯣꯛꯏ꯫ ꯐꯃꯨꯡꯗꯩ ꯍꯧꯒꯠꯇꯨꯅ ꯎꯄꯨꯗ ꯍꯥꯞꯇꯨꯅ ꯊꯝꯂꯤꯕ ꯌꯨ ꯂꯤꯛꯂꯤ ꯑꯗꯨ ꯂꯧꯊꯣꯛꯂꯒ ꯊꯛꯂꯤ꯫ ꯑꯋꯥꯕ ꯄꯨꯝꯕ ꯀꯥꯎꯅꯕ, ꯑꯀꯤꯕ ꯄꯨꯝꯕ ꯃꯥꯡꯈꯤꯅꯕ ꯍꯥꯏꯗꯨꯅ ꯌꯨ ꯃꯌꯥꯝ ꯑꯃ ꯊꯛꯂꯝꯃꯤ꯫ ꯉꯥꯎꯃꯟꯈꯤꯕꯅ ꯍꯦꯟꯕ ꯉꯟꯇꯥꯅ ꯇꯨꯝꯊꯈ꯭ꯔꯦ꯫ ꯃꯃꯥꯅ ꯆꯥꯛ ꯆꯥꯅꯕ ꯍꯧꯗꯣꯛꯂꯕꯁꯨ ꯇꯥꯈꯤꯗ꯭ꯔꯦ꯫ ꯑꯗꯨꯃꯛ ꯆꯥꯅꯅ ꯇꯨꯝꯊꯈꯤꯔꯝꯃꯤ꯫ ꯑꯍꯤꯡ ꯆꯕꯨꯛꯀꯤ ꯃꯇꯝꯅꯤ꯫ ꯊꯋꯥꯏ ꯅꯨꯄꯤ ꯑꯗꯨꯅ ꯍꯦꯟꯕꯒꯤ ꯌꯨꯝ ꯑꯀꯣꯏꯕꯗ ꯍꯤꯛ ꯍꯤꯛ ꯀꯞꯂꯗꯨꯅ, "ꯅꯪ ꯑꯩꯅ ꯂꯦꯝꯅ ꯊꯥꯔꯣꯏ, ꯅꯪ ꯑꯩꯅ ꯂꯦꯝꯅ ꯊꯥꯔꯣꯏ, ꯅꯪꯕꯨꯁꯨ ꯑꯩꯅ ꯍꯥꯠꯀꯅꯤ꯫" ꯑꯁꯨꯝꯅ ꯂꯦꯞꯇꯅ ꯍꯥꯏꯔꯛꯄ ꯑꯗꯨꯗꯗꯤ ꯍꯦꯟꯕ ꯃꯃꯤꯠ ꯁꯤꯡꯂꯛꯏ꯫ ꯃꯃꯤꯠ ꯍꯦꯛ ꯄꯥꯡꯊꯣꯔꯛꯄꯒ ꯃꯤꯠꯃꯥꯡꯗ ꯐꯤꯕꯝ ꯀꯥꯏꯔꯕꯤ ꯅꯨꯄꯤ ꯑꯃꯒꯤ ꯁꯛꯇꯝ ꯃꯃꯤ ꯁꯥꯃꯤ ꯎꯔꯛꯏ꯫ ꯍꯦꯟꯕ ꯀꯤꯃꯟꯕꯅ ꯂꯥꯎꯕ ꯐꯥꯎ ꯉꯝꯗꯈꯩ ꯃꯆꯤꯟ ꯃꯔꯩ ꯐꯥꯖꯤꯟꯈ꯭ꯔꯦ꯫ ꯊꯋꯥꯏ ꯑꯗꯨꯅ ꯍꯦꯟꯕꯒꯤ ꯃꯉꯛꯇ ꯃꯦꯠꯀꯦ ꯍꯦꯛ ꯇꯧꯕꯒ ꯃꯉꯛ ꯑꯗꯨ ꯂꯩꯊꯣꯛꯇꯨꯅ ꯀꯥꯗꯒꯤ ꯃꯄꯥꯟꯗ ꯆꯦꯟꯊꯣꯔꯛꯏ꯫ ꯊꯣꯡ ꯑꯗꯨ ꯁꯥꯐꯨ ꯀꯟꯅ ꯍꯥꯡꯈꯤꯕ ꯃꯔꯝꯅ ꯃꯈꯣꯟ ꯀꯟꯅ ꯍꯧꯔꯝꯃꯤ꯫ ꯊꯣꯡ ꯍꯥꯡꯕꯒꯤ ꯃꯈꯣꯟ ꯊꯣꯛꯈꯤꯕ ꯑꯗꯨꯗ ꯃꯄꯥ ꯃꯣꯗꯨꯁꯨ ꯀꯩꯗꯧꯕ ꯌꯥꯎꯔꯒꯦ ꯈꯟꯗꯨꯅ ꯍꯧꯒꯠꯂꯛꯏ꯫ ꯃꯣꯗꯨꯅ ꯊꯣꯡ ꯍꯥꯡꯂꯒ ꯃꯆꯥꯒꯤ ꯀꯥꯔꯣꯝꯗ ꯌꯦꯡꯂꯛꯄꯗ ꯃꯥꯡꯒꯣꯜꯗ ꯃꯆꯥꯅꯨꯄꯥ ꯍꯦꯟꯕ ꯃꯃꯥꯏ ꯃꯃꯤꯠ ꯍꯨꯃꯥꯡꯅ ꯄꯨꯡꯆꯣꯠ ꯆꯣꯠꯈꯩ ꯇꯨꯔꯒ ꯃꯃꯥꯏ ꯃꯊꯛꯇ ꯌꯦꯡꯗꯨꯅ ꯁꯤꯠꯂ ꯁꯤꯠꯂꯒ ꯆꯠꯂꯤꯕꯗꯨ ꯎꯔꯝꯃꯤ꯫ "ꯍꯦꯟꯕ, ꯀꯩꯗꯧꯔꯦ? ꯏꯆꯥ ꯀꯩꯗꯧꯔꯦ? ꯁꯦ, ꯁꯦ, ꯇꯥꯔꯕꯣ? ꯋꯥꯈꯜ ꯒ꯭ꯌꯥꯟ ꯇꯥꯔꯣ꯫ ꯁꯦ, ꯍꯦꯟꯕ!" ꯑꯁꯤ ꯍꯥꯏꯅ ꯍꯥꯏꯅ ꯃꯆꯥꯕꯨ ꯂꯩꯃꯥꯏꯗꯒꯤ ꯆꯤꯡꯈꯠꯄꯤꯔꯤ꯫ "ꯏꯆꯥꯕꯨ ꯀꯩꯗꯧꯔꯒꯦ? ꯍꯥꯏꯌꯣ, ꯍꯥꯏꯌꯣ ꯍꯦꯟꯕ!" ꯃꯄꯥꯅ ꯍꯥꯏꯔꯤꯕꯗꯨ ꯇꯥꯔꯕꯁꯨ ꯋꯥꯍꯩ ꯑꯣꯏꯅ ꯍꯥꯏꯗꯣꯛꯄꯗꯤ ꯉꯝꯂꯝꯗ꯭ꯔꯦ꯫ ꯃꯔꯣꯟ ꯊꯣꯛꯇꯕ ꯑꯃꯒꯨꯝ ꯃꯈꯨꯠꯅ ꯁꯤꯗ ꯁꯤꯗ ꯍꯥꯏꯕꯒꯤ ꯃꯇꯧꯒꯨꯝ ꯈꯨꯗꯣꯝꯕꯤ ꯑꯗꯨꯅ ꯊꯤꯟ ꯊꯤꯟꯗꯨꯅ ꯇꯥꯛꯂꯤ꯫ ꯃꯆꯥꯒꯤ ꯃꯑꯣꯡꯗꯨꯗ ꯄꯥꯈꯠꯄꯅ ꯍꯦꯜꯂꯗꯨꯅ ꯃꯃꯥꯕꯨ ꯍꯧꯗꯣꯛꯂꯒ ꯃꯆꯥꯕꯨ ꯁꯦꯟꯅꯍꯜꯂꯤ꯫ ꯑꯗꯨꯒ ꯂꯩꯀꯥꯏꯒꯤ ꯃꯥꯏꯕꯒꯤ ꯁꯤꯟꯐꯝ ꯈꯔ ꯈꯔ ꯈꯪꯕ ꯑꯍꯜ ꯑꯃ ꯀꯧꯔꯒ ꯍꯦꯟꯕꯕꯨ ꯌꯦꯡꯍꯜꯂꯤ꯫ "ꯇꯥꯗ, ꯀꯔꯤꯅꯣ ꯈꯪꯗ꯭ꯔꯦ, ꯍꯟꯗꯛ ꯃꯔꯛ ꯏꯆꯥꯁꯤꯅ ꯑꯣꯏꯔꯤꯕ ꯐꯤꯕꯝ ꯑꯁꯤ꯫ ꯇꯥꯗꯅ ꯑꯃꯨꯛꯇ ꯌꯦꯡꯕꯤꯔꯝꯃꯨ, ꯆꯦꯛꯁꯤꯟꯅ ꯌꯦꯡꯕꯤꯔꯝꯃꯨ ꯑꯃꯨꯛꯇ꯫" "ꯁꯤꯗꯤ ꯑꯩꯅꯁꯨ ꯌꯦꯡꯕ ꯉꯝꯂꯣꯏꯗꯧꯔꯤ꯫ ꯑꯗꯨꯕꯨ ꯄꯥꯈꯠꯀꯅꯨ, ꯄꯥꯈꯠ ꯈꯣꯀꯠꯄꯁꯦ ꯐꯅꯕ ꯏꯁꯤꯡ ꯑꯁꯦ ꯁꯤꯗ ꯑꯩ ꯂꯥꯏꯁꯣꯟ ꯑꯃ ꯁꯣꯜꯂꯒꯦ, ꯑꯃꯨꯛꯇ ꯄꯤꯊꯛꯈꯤꯒꯦ꯫ ꯑꯗꯨꯒ ꯍꯌꯦꯡꯁꯦ ꯃꯥꯏꯕ ꯑꯍꯩꯕ ꯑꯃ ꯀꯧꯔꯒ ꯅꯤꯡꯊꯤꯖꯅ ꯌꯦꯡꯍꯜꯂꯨꯀꯣ꯫ ꯏꯁꯤꯡ ꯑꯁꯦ ꯑꯩ ꯁꯣꯟꯕꯤꯔꯒꯦ꯫" ꯑꯁꯨꯝꯅ ꯃꯥꯏꯕꯗꯨꯅ ꯏꯁꯤꯡ ꯑꯗꯨꯗ ꯂꯥꯏꯔꯣꯟ ꯇꯤꯟꯔꯣꯟ ꯈꯔ ꯁꯣꯜꯂꯒ ꯍꯦꯟꯕꯗ ꯄꯤꯊꯛꯂꯒ ꯄꯣꯊꯥꯍꯜꯂꯤ꯫ ꯅꯥꯀꯟ ꯑꯃꯔꯣꯝꯗ ꯊꯣꯏꯕꯒꯤ ꯃꯪꯂꯥꯜꯗꯅꯤ꯫ ꯑꯍꯤꯡꯒꯤ ꯃꯇꯝꯗꯨꯗ ꯊꯣꯏꯕꯒꯤ ꯊꯣꯡꯅꯥꯎ ꯃꯌꯥꯗ ꯊꯋꯥꯏ ꯅꯨꯄꯤꯗꯣ ꯍꯤꯛ ꯍꯤꯛ ꯀꯞꯂꯛꯏ꯫ ꯊꯣꯏꯕꯁꯨ ꯊꯋꯥꯏꯗꯨꯅ ꯀꯞꯂꯤꯕꯗꯣ ꯇꯥꯔꯝꯃꯤ꯫ ꯑꯗꯨꯗ ꯅꯤꯡꯉꯝꯗꯅ ꯀꯞꯂꯤꯕꯤ ꯊꯋꯥꯏ, "ꯍꯧꯖꯤꯛꯇꯤ ꯅꯍꯥꯛꯀꯤ ꯅꯤꯡꯕ ꯊꯨꯡꯅꯕ ꯑꯩꯅ ꯀꯟꯅ ꯍꯣꯠꯅꯔꯤ ꯍꯥꯏꯌꯨ꯫ ꯊꯋꯥꯏ ꯅꯍꯥꯛꯅ ꯑꯩꯒꯤ ꯏꯅꯥꯛꯇ ꯂꯥꯛꯂꯤꯕꯒꯤ ꯃꯔꯝ ꯄꯨꯝꯕ ꯆꯤꯠꯊꯕ ꯂꯩꯇꯅ ꯇꯝꯃꯨ꯫" ꯊꯋꯥꯏ ꯅꯨꯄꯤ ꯑꯗꯨꯅ, "ꯑꯩꯉꯣꯟꯗ ꯂꯥꯟꯗꯕ ꯅꯉꯣꯟꯗ ꯑꯩꯅ ꯑꯋꯥꯕ ꯀꯩꯁꯨ ꯄꯤꯔꯣꯏ꯫ ꯑꯩꯅ ꯅꯅꯥꯛꯇ ꯂꯥꯛꯂꯤꯕꯗꯤ ꯅꯤꯡꯉꯝꯗ꯭ꯔꯕ ꯊꯋꯥꯏꯁꯦ ꯄꯦꯟꯖꯅꯕ, ꯂꯥꯏꯔꯝꯂꯦꯟꯗ ꯊꯋꯥꯏꯅ ꯅꯨꯡꯉꯥꯏꯅ ꯄꯥꯜꯂꯨꯅꯕ ꯅꯉꯣꯟꯗꯒꯤ ꯃꯇꯦꯡ ꯑꯃꯇꯪ ꯅꯤꯒꯦ ꯈꯟꯖꯕꯅꯤ꯫ ꯑꯗꯨꯕꯨ ꯑꯩꯗꯤ ꯑꯁꯤꯕ ꯊꯋꯥꯏꯅꯤꯅ, ꯃꯔꯝ ꯑꯗꯨꯅ ꯑꯩ ꯅꯪꯒꯤ ꯅꯐꯝꯗ ꯑꯩ ꯍꯥꯏꯕ ꯉꯝꯈꯤꯗꯦ꯫ ꯅꯪꯅ ꯀꯤꯈꯤꯗ꯭ꯔꯥ ꯈꯟꯕꯗꯒꯤ ꯍꯥꯏꯅꯤꯡꯕ ꯀꯌꯥꯁꯨ ꯍꯥꯏꯈꯤꯗꯦ꯫" "ꯐꯔꯦ, ꯑꯗꯨꯗꯤ ꯍꯧꯖꯤꯛ ꯍꯥꯏꯔꯣ, ꯀꯔꯤ ꯃꯇꯦꯡꯅꯣ ꯅꯪꯅ ꯑꯩꯒꯤ ꯏꯐꯝꯗꯒꯤ ꯄꯥꯝꯂꯤꯕ?" ꯊꯋꯥꯏ ꯅꯨꯄꯤ ꯑꯗꯨꯅ ꯆꯥꯛꯅ ꯆꯥꯛꯅ, "ꯍꯦꯟꯕ, ꯍꯦꯟꯕ, ꯍꯦꯟꯕ ꯍꯥꯏꯔꯤꯕ ꯃꯤꯁꯛꯇꯣ ꯑꯩꯒꯤ ꯏꯈꯨꯠꯁꯤꯅ ꯍꯥꯠꯄ ꯄꯥꯝꯃꯤ꯫" "ꯍꯦꯟꯕ ꯍꯥꯏꯁꯦ ꯑꯩꯈꯣꯏꯒꯤ ꯏꯃꯥꯟꯅꯕꯗꯣ ꯑꯣꯏꯗꯣꯏꯔꯣ?" "ꯎꯝ, ꯃꯥꯅꯤ꯫ ꯅꯣꯏꯒꯤ ꯅꯃꯥꯟꯅꯕ ꯍꯦꯟꯕ ꯑꯗꯨꯅꯤ꯫ ꯃꯍꯥꯛꯅ ꯑꯩꯕꯨ ꯑꯣꯠꯄꯤ ꯅꯩꯕꯤꯔꯒ ꯑꯩꯒꯤ ꯄꯨꯟꯁꯤꯕꯨ ꯃꯥꯅ ꯁꯥꯟꯅꯅꯤꯡꯕ ꯃꯑꯣꯡꯗ ꯁꯥꯟꯅꯕꯤꯈꯤ꯫ ꯑꯗꯨꯒꯤ ꯃꯇꯨꯡ ꯅꯣꯡꯃ ꯆꯤꯡꯌꯥꯗ ꯑꯩꯕꯨ ꯀꯧꯔꯒ ꯆꯦꯜꯂꯁꯤ ꯍꯥꯏꯖꯤꯜꯂꯒ ꯑꯩꯒꯤ ꯀꯣꯛꯇ ꯎꯇꯨꯞ ꯑꯃꯅ ꯀꯟꯅ ꯊꯣꯝꯈꯤ꯫ ꯁꯤꯡꯉꯝꯗ꯭ꯔꯕ ꯊꯋꯥꯏꯗꯣ ꯃꯍꯥꯛꯅ ꯍꯛꯆꯥꯡ ꯄꯨꯝꯕ ꯎꯅꯥ ꯋꯥꯅꯥ ꯃꯌꯥꯝꯅ ꯀꯨꯞꯁꯤꯜꯂꯒ ꯑꯩꯕꯨ ꯃꯩ ꯊꯥꯕꯤꯔꯝꯈꯤ꯫ ꯑꯗꯨꯕꯨ ꯉꯁꯤ ꯐꯥꯎꯕ ꯑꯩꯕꯨ ꯍꯥꯠꯈꯤꯕ ꯃꯤꯍꯥꯠꯄꯗꯣ ꯄꯨꯊꯣꯛꯄ ꯉꯝꯈꯤꯗꯦ꯫ ꯃꯇꯝ ꯑꯗꯨꯗ ꯑꯩꯒꯤ ꯏꯃꯥ ꯑꯁꯣꯟꯕꯤꯗꯨꯁꯨ ꯑꯩꯒꯤ ꯃꯔꯝꯗꯩ ꯂꯥꯏꯅꯥ ꯑꯣꯏꯗꯨꯅ ꯁꯤꯈꯤ꯫ ꯍꯧꯖꯤꯛ ꯐꯥꯎꯕ ꯀꯅꯥꯁꯨ ꯀꯩꯝꯇ ꯍꯥꯏꯈꯤꯗ꯭ꯔꯦ꯫ ꯃꯔꯝ ꯑꯗꯨꯅ ꯅꯤꯡꯉꯝꯗ꯭ꯔꯕ ꯊꯋꯥꯏꯁꯤꯅ ꯅꯍꯥꯛꯀꯤ ꯅꯃꯥꯟꯅꯕ ꯍꯦꯝꯕꯕꯨ ꯏꯈꯨꯠ ꯄꯦꯟꯅ ꯍꯥꯠꯄ ꯄꯥꯝꯃꯤ꯫ ꯁꯤꯃꯇꯪꯗꯤ ꯅꯍꯥꯛꯅ ꯃꯇꯦꯡ ꯄꯥꯡꯕꯤꯌꯨ꯫" "ꯐꯔꯦ, ꯑꯩ ꯄꯥꯡꯂꯒꯦ꯫ ꯑꯗꯨꯕꯨ ꯀꯔꯝꯕ ꯃꯑꯣꯡꯗ ꯅꯍꯥꯛꯀꯤ ꯃꯇꯦꯡ ꯑꯁꯤ ꯄꯥꯡꯒꯗꯧꯔꯤꯕꯅꯣ? ꯀꯔꯝꯕ ꯃꯑꯣꯡꯅꯣ ꯍꯥꯏꯕꯗꯨꯗꯤ ꯑꯃꯨꯛꯇ ꯊꯋꯥꯏ ꯑꯣꯏꯕꯤ ꯅꯍꯥꯛꯅ ꯍꯥꯏꯕꯤꯔꯝꯃꯨ꯫" "ꯅꯃꯥꯟꯅꯕ ꯍꯦꯟꯕꯒꯤ ꯃꯈ꯭ꯋꯥꯡꯗ ꯂꯥꯏꯒꯤ ꯑꯣꯏꯕ ꯂꯪꯍꯤꯡ ꯑꯃ ꯀꯤꯔꯤꯕꯅꯤ꯫ ꯂꯪ ꯑꯗꯣ ꯅꯍꯥꯛꯅ ꯎꯄꯥꯏ ꯇꯧꯔꯒ ꯂꯧꯊꯣꯛꯄꯤꯌꯨ꯫ ꯑꯗꯨꯒꯤ ꯃꯇꯨꯡꯗꯤ ꯑꯩꯅ ꯃꯍꯥꯛꯄꯨ ꯏꯈꯨꯠꯁꯦ ꯄꯦꯟꯅ ꯍꯥꯠꯀꯦ꯫" "ꯅꯍꯥꯛꯅ ꯄꯦꯟꯅꯕ ꯑꯩ ꯅꯪꯅ ꯍꯥꯏꯔꯤꯕꯗꯣ ꯄꯥꯡꯊꯣꯛꯂꯒꯦ꯫ ꯉꯁꯤꯒꯤꯗꯤ ꯊꯋꯥꯏ ꯃꯤꯔꯦꯟ ꯅꯍꯥꯛꯁꯨ ꯍꯟꯈ꯭ꯔꯣꯀꯣ, ꯑꯩꯁꯨ ꯄꯣꯊꯥꯍꯧꯔꯒꯦ꯫" ꯋꯥꯍꯩꯁꯦ ꯍꯦꯛ ꯍꯥꯏꯕ ꯂꯣꯏꯕꯒ ꯊꯣꯏꯕ ꯃꯃꯤꯠ ꯁꯤꯡꯂꯛꯏ꯫ "ꯑꯣ, ꯍꯧꯖꯤꯛꯀꯤꯗꯣ ꯃꯪ ꯑꯣꯏꯔꯕꯀꯣ꯫ ꯑꯗꯨꯕꯨ ꯅꯣꯡꯉꯥꯟꯕꯒ ꯏꯃꯥ ꯃꯥꯏꯕꯤ ꯂꯥꯛꯀꯅꯤ, ꯄꯨꯝꯅꯃꯛ ꯈꯪꯂꯒꯅꯤ꯫ ꯏꯃꯥꯟꯅꯕ ꯑꯣꯏꯔꯕꯁꯨ ꯂꯥꯜꯂꯕꯗꯤ ꯂꯥꯜꯂꯨꯕꯒꯤ ꯃꯍꯩ ꯑꯗꯣ ꯐꯪꯖꯕ ꯇꯥꯕꯅꯤ꯫" ꯃꯥꯏꯕꯤ ꯊꯝꯕꯥꯜꯁꯨ ꯅꯣꯡꯉꯥꯜꯂꯝꯗꯥꯏ ꯃꯇꯝꯗ ꯍꯧꯒꯠꯂꯗꯨꯅ ꯂꯥꯏꯒꯤ ꯑꯣꯏꯕ ꯄꯣꯠꯂꯝ ꯆꯩꯔꯝ ꯀꯌꯥ ꯈꯥꯎ ꯑꯃꯗ ꯍꯥꯞꯆꯤꯜꯂꯤ꯫ ꯇꯟꯖꯥ ꯑꯗꯨꯗ ꯃꯤꯃꯤꯒꯤ ꯊꯋꯥꯏ ꯑꯗꯨꯅ ꯃꯥꯏꯕꯤ ꯊꯝꯕꯥꯜꯒꯤ ꯌꯦꯅꯈꯥ ꯂꯨꯈꯥꯗ ꯇꯨꯛ ꯇꯨꯛ ꯆꯦꯜꯂꯤ, ꯑꯃꯨꯛ ꯑꯃꯨꯛꯁꯨ ꯍꯤꯛ ꯍꯤꯛ ꯀꯞꯂꯤ꯫ ꯃꯇꯧ ꯑꯗꯨꯗ ꯃꯥꯏꯕꯤ ꯊꯝꯕꯥꯜ ꯀꯔꯤ ꯑꯣꯏꯔꯕꯖꯥꯠꯅꯣ ꯈꯟꯗꯨꯅ ꯃꯃꯤꯠ ꯑꯅꯤꯃꯛ ꯎꯏꯁꯤꯟꯗꯨꯅ ꯃꯆꯤꯟꯗ ꯂꯥꯏꯔꯣꯟ ꯇꯤꯟꯔꯣꯟ ꯁꯣꯟꯗꯨꯅ ꯀꯔꯤꯅꯣ ꯍꯥꯏꯅ ꯌꯦꯡꯂꯤ꯫ "ꯑꯣ, ꯅꯨꯄꯤ ꯃꯆꯥ, ꯅꯍꯥꯛꯀꯤ ꯊꯋꯥꯏ ꯑꯣꯏꯔꯦꯀꯣ꯫ ꯍꯦ ꯅꯤꯡꯉꯝꯗ꯭ꯔꯕ ꯊꯋꯥꯏ, ꯀꯔꯤ ꯃꯔꯝꯒꯤꯅꯣ ꯅꯍꯥꯛꯅ ꯑꯩꯒꯤ ꯅꯥꯛꯇ ꯂꯥꯛꯂꯤꯕꯗꯤ?" "ꯏꯃꯥ ꯃꯥꯏꯕꯤ, ꯑꯩꯒꯤ ꯊꯋꯥꯏꯁꯦ ꯉꯁꯤ ꯐꯥꯎꯕ ꯄꯣꯊꯥꯐꯝ ꯈꯪꯗ꯭ꯔꯤ꯫ ꯑꯩꯒꯤ ꯊꯋꯥꯏꯁꯤꯅ ꯄꯣꯊꯥꯕ ꯐꯪꯗ꯭ꯔꯤꯕ ꯁꯤꯒꯤ ꯃꯔꯝꯗꯤ ꯑꯩꯕꯨ ꯅꯩꯍꯠꯄꯤꯈꯤꯕ ꯃꯍꯥꯛꯇꯣ ꯏꯈꯨꯠꯁꯤꯅ ꯍꯥꯠꯂꯒ ꯄꯣꯊꯥꯒꯅꯤ꯫ ꯑꯩꯒꯤ ꯏꯇꯦꯡꯁꯤꯃꯇꯪꯗꯤ ꯏꯃꯥ ꯃꯥꯏꯕꯤ ꯅꯍꯥꯛꯅ ꯄꯥꯡꯕꯤꯌꯨꯗꯣ꯫" ꯃꯥꯏꯕꯤ ꯊꯝꯕꯥꯜ ꯉꯥꯏꯍꯥꯛ ꯋꯥꯈꯜ ꯇꯧꯔꯒ ꯍꯥꯏꯔꯛꯏ, "ꯐꯔꯦ, ꯐꯔꯦ꯫ ꯑꯗꯨꯗꯤꯅꯦ, ꯅꯍꯥꯛꯀꯤ ꯊꯋꯥꯏꯁꯦ ꯄꯥꯏꯔꯒ ꯆꯠꯄꯗꯤ ꯌꯥꯔꯔꯣꯏꯗꯣ꯫ ꯑꯩꯒꯤ ꯂꯥꯏꯒꯤ ꯑꯣꯏꯕ ꯆꯐꯨ ꯑꯍꯤꯡꯕꯒꯤ ꯃꯅꯨꯡꯁꯤꯗ ꯅꯍꯥꯛ ꯆꯪꯉꯨ꯫ ꯅꯪꯒꯤ ꯊꯋꯥꯏ ꯑꯗꯨꯅ ꯍꯥꯟꯅꯗꯩ ꯍꯦꯟꯅ ꯀꯟꯅꯕ, ꯑꯗꯨꯒ ꯅꯍꯥꯛꯀꯤ ꯊꯋꯥꯏꯅ ꯇꯥꯏꯕꯪ ꯃꯤꯗ ꯄꯥꯏꯕ ꯁꯣꯛꯄ ꯌꯥꯔꯣꯏ꯫ ꯉꯁꯤꯒꯤ ꯅꯨꯃꯤꯠꯁꯤꯗ ꯑꯩ ꯃꯤ ꯁꯣꯛꯄ ꯑꯃꯗꯤ ꯅꯁꯛ ꯎꯍꯟꯕ ꯍꯣꯠꯅꯔꯒꯦ꯫ ꯅꯍꯥꯛꯅ ꯄꯥꯡꯊꯣꯛꯅꯤꯡꯕ ꯊꯕꯛ ꯄꯨꯝꯕꯗꯣ ꯂꯣꯏꯔꯒ ꯅꯍꯥꯛꯀꯤ ꯊꯋꯥꯏꯅ ꯂꯥꯏꯔꯝꯂꯦꯟ ꯄꯥꯡꯈꯤꯗ꯭ꯔꯤꯉꯩꯗ ꯑꯩꯒꯤ ꯅꯥꯛꯇ ꯑꯃꯨꯛ ꯆꯪꯉꯛꯇꯨꯅ ꯑꯩ ꯅꯪꯒ ꯋꯥꯔꯤ ꯁꯥꯟꯅꯈꯤꯁꯤꯀꯣ꯫ ꯅꯍꯥꯛꯅ ꯍꯥꯏꯔꯤꯕꯗꯣ ꯑꯩꯁꯨ ꯄꯥꯡꯂꯒꯦ꯫ ꯍꯥꯏꯔꯤꯕꯁꯦ ꯌꯥꯔꯕꯗꯤ ꯅꯪꯒꯤ ꯅꯇꯦꯡ ꯑꯩꯅ ꯄꯥꯡꯒꯅꯤꯀꯣ, ꯊꯋꯥꯏ ꯃꯤꯔꯦꯟ꯫" ꯃꯦꯃꯤꯒꯤ ꯊꯋꯥꯏꯅꯁꯨ ꯃꯥꯏꯕꯤ ꯊꯝꯕꯥꯜꯒꯤ ꯋꯥꯐꯝꯗ ꯌꯥꯔꯗꯨꯅ ꯆꯐꯨ ꯑꯍꯤꯡꯕꯒꯤ ꯃꯅꯨꯡꯗ ꯊꯋꯥꯏ ꯃꯤꯔꯦꯟ ꯑꯗꯣ ꯆꯪꯈꯤꯔꯝꯃꯤ꯫ ꯃꯥꯏꯕꯤ ꯊꯝꯕꯥꯜꯅ ꯆꯐꯨ ꯑꯗꯨꯕꯨ ꯑꯁꯦꯡꯕ ꯐꯤꯉꯧ ꯑꯃꯅ ꯀꯨꯞꯇꯨꯅ ꯊꯣꯏꯕ ꯑꯃꯗꯤ ꯑꯃꯨꯒꯤ ꯂꯩꯀꯥꯏꯗ ꯂꯥꯛꯂꯝꯃꯤ꯫ ꯑꯃꯔꯣꯝꯗꯅ ꯍꯦꯟꯕꯒꯤ ꯃꯌꯨꯝꯗꯅꯤ꯫ ꯑꯌꯨꯛ ꯑꯉꯟꯕꯗꯒꯤ ꯃꯥꯏꯕ ꯊꯝꯕꯧ ꯂꯥꯛꯇꯨꯅ ꯍꯦꯟꯕꯕꯨ ꯂꯥꯏꯀꯟꯅꯔꯤ꯫ "ꯑꯣꯖꯥ ꯃꯥꯏꯕ, ꯏꯆꯥ ꯍꯦꯟꯕꯒꯤ ꯐꯤꯕꯝ ꯑꯁꯤꯕꯨ ꯐꯍꯟꯕꯤꯕ ꯉꯝꯂꯔꯣꯏꯗ꯭ꯔꯅꯤ?" "ꯀꯔꯤꯁꯨ ꯈꯜꯂꯨꯅꯨ, ꯀꯩꯁꯨ ꯇꯧꯔꯣꯏꯀꯣ꯫ ꯊꯋꯥꯏ ꯃꯤꯔꯦꯟ ꯑꯃꯅ ꯃꯍꯥꯛꯀꯤ ꯃꯁꯥꯗ ꯌꯦꯠꯇꯨꯅ ꯀꯤꯍꯟ ꯈꯪꯍꯟꯗꯨꯅ ꯑꯗꯨꯃꯛ ꯂꯩꯔꯦ꯫ ꯑꯗꯨꯅꯅꯤ꯫ ꯏꯁꯤꯡ ꯑꯁꯦꯡꯕꯗꯣ ꯈꯔ ꯄꯨꯔꯛꯎꯗꯣ꯫" ꯃꯄꯥ ꯃꯣꯗꯨꯅ ꯏꯁꯤꯡ ꯈꯨꯖꯥꯏ ꯑꯃ ꯂꯧꯔꯨꯔꯗꯨꯅ ꯃꯥꯏꯕꯅ ꯃꯆꯤꯟꯗ ꯂꯥꯏꯒꯤ ꯑꯣꯏꯕ ꯂꯥꯏꯔꯣꯟ ꯈꯔ ꯁꯣꯟꯗꯨꯅ ꯍꯦꯟꯕꯒꯤ ꯃꯁꯥꯗꯁꯨ ꯈꯤꯛꯄꯤꯔꯤ꯫ ꯃꯌꯥꯗꯁꯨ ꯏꯟꯕꯤꯔꯝꯃꯤ꯫ ꯂꯥꯏꯔꯣꯟ ꯁꯨꯅ ꯌꯥꯎꯔꯕ ꯏꯁꯤꯡ ꯑꯗꯣ ꯊꯛꯂꯨꯕꯗꯒꯤ ꯍꯦꯟꯕ ꯍꯥꯟꯅꯒꯨꯝꯅ ꯋꯥꯈꯜ ꯇꯥꯔꯛꯂꯝꯃꯤ, ꯑꯗꯨꯕꯨ ꯃꯁꯥꯗꯤ ꯌꯥꯝꯅ ꯁꯣꯛꯂꯝꯃꯤ꯫ ꯃꯥꯏꯕ ꯊꯝꯕꯧꯅ, "ꯏꯕꯨꯡꯉꯣ, ꯍꯦꯟꯕꯁꯦ ꯊꯋꯥꯏ ꯑꯃꯅ ꯀꯣꯏꯁꯦꯟ ꯁꯦꯟꯅꯔꯒ ꯂꯩꯔꯦ꯫ ꯑꯗꯨꯅ ꯉꯁꯤꯒꯤ ꯅꯨꯃꯤꯠꯇ ꯊꯋꯥꯏ ꯑꯗꯨꯒꯤ ꯑꯄꯥꯝꯕꯗꯣ ꯀꯔꯤꯅꯣ ꯈꯪꯗꯣꯛꯂꯒ ꯊꯋꯥꯏꯗꯨꯒꯤ ꯄꯦꯟꯅꯕ ꯇꯧꯈꯤꯗ꯭ꯔꯕꯗꯤ ꯏꯕꯨꯡꯉꯣ ꯍꯦꯟꯕꯁꯦ ꯑꯋꯥꯕ ꯇꯥꯒꯗꯧꯔꯤꯀꯣ꯫ ꯑꯗꯨꯅ ꯁꯟꯙ꯭ꯌꯥ ꯃꯇꯝ ꯑꯣꯏꯔꯛꯄ ꯑꯗꯨꯋꯥꯏꯗ ꯊꯋꯥꯏ ꯃꯤꯔꯦꯟ ꯑꯗꯨꯕꯨ ꯀꯧꯔꯒ ꯑꯩꯅ ꯊꯋꯥꯏꯗꯨꯒꯤ ꯑꯄꯥꯝꯕ ꯄꯤꯔꯒꯦ, ꯑꯗꯨꯒ ꯐꯔꯅꯤꯗ꯫ ꯍꯧꯖꯤꯛꯀꯤ ꯑꯣꯏꯅꯗꯤ ꯉꯥꯏꯍꯥꯛ ꯄꯣꯊꯥꯔꯁꯅꯨ, ꯑꯩꯁꯨ ꯌꯨꯝꯗ ꯍꯜꯂꯒ ꯄꯣꯠꯂꯝ ꯆꯩꯔꯝ ꯈꯔ ꯂꯧꯔꯨꯈꯤꯒꯦ꯫" ꯑꯁꯤ ꯍꯥꯏꯔꯝꯂꯒ ꯃꯥꯏꯕ ꯊꯝꯕꯧ ꯄꯟꯊꯗ ꯆꯠꯈꯤꯔꯝꯃꯤ꯫ ꯅꯥꯀꯟ ꯑꯃꯔꯣꯝꯗꯅ ꯃꯥꯏꯕꯤ ꯊꯝꯕꯥꯜꯁꯨ ꯊꯣꯏꯕ ꯑꯃꯨꯒꯤ ꯃꯅꯥꯛ ꯌꯧꯔꯛꯂꯝꯃꯤ꯫ "ꯏꯃꯥ ꯃꯥꯏꯕꯤ, ꯂꯥꯏꯒꯤ ꯑꯣꯏꯕ ꯊꯧꯔꯝꯁꯤꯕꯨ ꯀꯗꯣꯝꯗ ꯇꯧꯒꯅꯤ? ꯌꯨꯝꯗꯔꯥ ꯅꯠꯇ꯭ꯔꯒ ꯂꯝꯍꯥꯡꯗ ꯑꯣꯏꯅ ꯇꯧꯒꯗ꯭ꯔꯥ ꯏꯃꯥ?" "ꯇꯥꯎ ꯏꯕꯨꯡꯉꯣ ꯑꯅꯤꯃꯛ, ꯍꯧꯖꯤꯛꯃꯛ ꯆꯤꯡꯌꯥꯗ ꯑꯩꯈꯣꯏ ꯑꯍꯨꯝ ꯆꯠꯀꯗꯧꯕꯅꯤ꯫ ꯑꯗꯨꯒ ꯑꯩꯅ ꯊꯋꯥꯏ ꯑꯁꯤꯒꯤ ꯃꯄꯥꯡꯒꯜ ꯍꯥꯞꯄꯤꯒꯅꯤ꯫ ꯃꯇꯝꯗꯨꯗ ꯅꯈꯣꯏ ꯀꯤꯕ ꯌꯥꯗꯦ꯫ ꯏꯃꯥ ꯂꯩꯔꯤ ꯍꯥꯏꯕ ꯀꯥꯎꯅꯨꯀꯣ꯫ ꯊꯋꯥꯏ ꯑꯁꯦ ꯑꯩꯅ ꯄꯨꯔꯛꯂꯤꯕ ꯆꯐꯨ ꯑꯍꯤꯡꯕ ꯑꯁꯤꯒꯤ ꯃꯅꯨꯡꯗ ꯌꯥꯎꯔꯤꯕꯅꯤ꯫ ꯂꯥꯛꯑꯣ, ꯂꯥꯛꯑꯣ, ꯆꯠꯅꯕ ꯇꯧꯔꯁꯤ꯫" ꯑꯃꯨꯗꯤ ꯃꯁꯝ ꯃꯅꯥꯒ ꯆꯞ ꯌꯨꯡꯈ꯭ꯔꯦ, ꯊꯋꯥꯏ ꯃꯤꯔꯦꯟꯗꯨ ꯆꯐꯨꯗ ꯌꯥꯎꯔꯤ ꯍꯥꯏꯔꯛꯄꯗꯨꯗ꯫ ꯑꯁꯨꯝꯅ ꯊꯣꯏꯕ ꯑꯃꯨ ꯑꯃꯗꯤ ꯃꯥꯏꯕꯤ ꯊꯝꯕꯥꯜ ꯆꯤꯡꯌꯥꯗ ꯆꯠꯈꯤꯔꯝꯃꯤ꯫ ꯉꯥꯏꯍꯥꯛꯀꯤ ꯃꯇꯨꯡ ꯆꯤꯡꯌꯥ ꯌꯧꯔꯕꯗ ꯃꯥꯏꯕꯤ ꯊꯝꯕꯥꯜꯅ ꯄꯥꯏꯔꯤꯕ ꯆꯐꯨ ꯑꯗꯣ ꯃꯈꯥꯗ ꯊꯝꯂꯝꯃꯤ꯫ ꯊꯋꯥꯏ ꯃꯤꯔꯦꯟ ꯌꯥꯎꯔꯤꯕ ꯆꯐꯨ ꯑꯍꯤꯡꯕꯗꯨ ꯎꯔꯨꯕꯗ ꯑꯃꯨ ꯃꯃꯤꯠ ꯎꯏꯁꯤꯟꯗꯨꯅ ꯊꯣꯏꯕꯗ ꯀꯟꯅ ꯀꯣꯜꯂꯝꯃꯤ꯫ ꯃꯥꯏꯕꯤ ꯊꯝꯕꯥꯜ ꯍꯧꯖꯤꯛꯇꯤ ꯂꯩꯇꯥꯏꯅꯕ ꯍꯧꯔꯝꯃꯤ꯫ ꯀꯣꯝ ꯃꯆꯥ ꯑꯃ ꯇꯧꯗꯨꯅ ꯃꯩ ꯍꯧꯒꯠꯂꯝꯃꯤ꯫ ꯆꯥꯛꯂꯤꯕ ꯃꯩꯅꯨꯡꯗꯨꯗ ꯃꯤ ꯄꯣꯠꯂꯣꯏꯈꯤꯕꯒꯤ ꯎꯠ ꯈꯔ ꯄꯨꯊꯣꯛꯂꯒ ꯃꯩꯅꯨꯡꯗ ꯂꯪꯁꯤꯜꯂꯝꯃꯤ꯫ ꯑꯗꯨꯝꯅ ꯍꯦꯛ ꯇꯧꯔꯛꯄꯒ ꯊꯋꯥꯏ ꯃꯤꯔꯦꯟ ꯑꯗꯣ ꯆꯐꯨ ꯃꯅꯨꯡꯗ ꯍꯔꯥꯎꯗꯨꯅ ꯍꯤ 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 ꯍꯥꯏꯅ ꯅꯣꯛꯂꯤ꯫ ꯃꯇꯝꯗꯨꯗ ꯑꯁꯥꯕ ꯅꯨꯡꯁꯤꯠ ꯀꯌꯥ ꯑꯃ ꯑꯗꯨꯛꯀꯤ ꯃꯇꯤꯛ ꯀꯟꯅ ꯁꯤꯜꯂꯛꯈꯤ꯫ ꯑꯁꯤꯕ ꯊꯋꯥꯏ ꯈꯔꯒꯤ ꯊꯋꯥꯏ ꯃꯤꯔꯦꯟ ꯄꯥꯏꯔꯛꯇꯨꯅ ꯆꯐꯨ ꯑꯍꯤꯡꯕꯒꯤ ꯃꯅꯨꯡꯗ ꯃꯩꯈꯨ ꯑꯣꯟꯗꯨꯅ ꯄꯥꯏꯁꯤꯟꯈꯤꯔꯝꯃꯤ꯫ "ꯏꯕꯨꯡꯉꯣ ꯑꯅꯤꯃꯛ ꯃꯨꯟꯅ ꯇꯥꯎ꯫ ꯍꯧꯖꯤꯛ ꯑꯩꯈꯣꯏꯅ ꯂꯩꯔꯤꯕ ꯆꯤꯡꯌꯥꯁꯤꯗ ꯊꯋꯥꯏ ꯈꯔ ꯂꯩꯔꯤꯕꯅꯤ꯫ ꯊꯋꯥꯏꯁꯤꯡ ꯑꯗꯨꯅ ꯅꯈꯣꯏꯕꯨ ꯄꯥꯏꯒꯦ ꯁꯣꯛꯀꯦ ꯇꯧꯔꯛꯀꯅꯤ꯫ ꯃꯔꯝ ꯑꯗꯨꯅ ꯁꯦ, ꯁꯤꯒꯤ ꯂꯤꯛꯁꯦ ꯁꯤꯖꯤꯜꯂꯨ꯫ ꯑꯗꯨ ꯑꯣꯏꯔꯕꯗꯤ ꯊꯋꯥꯏꯁꯤꯡ ꯑꯗꯨꯅ ꯅꯣꯏꯗ ꯀꯩꯁꯨ ꯇꯧꯕ ꯉꯝꯃꯣꯏꯀꯣ꯫" ꯑꯃꯨ ꯀꯤꯒꯜꯕ ꯃꯤꯁꯛꯅꯤ, ꯑꯗꯨꯕꯨ ꯃꯥꯏꯕꯤ ꯊꯝꯕꯥꯜꯅ ꯂꯤꯛ ꯄꯤꯔꯛꯄꯗꯩꯗꯤ ꯀꯩꯁꯨ ꯇꯧꯔꯔꯣꯏ ꯈꯪꯂꯗꯨꯅ ꯀꯤꯈꯤꯗ꯭ꯔꯦ꯫ "ꯑꯗꯨꯗꯤ ꯏꯕꯨꯡꯉꯣ ꯑꯅꯤꯃꯛ, ꯑꯩ ꯋꯥ ꯍꯥꯏꯒꯦ꯫ ꯆꯤꯡꯌꯥ ꯁ꯭ꯋꯥꯏꯗ ꯅꯨꯄꯤ ꯑꯁꯤꯒꯤ ꯍꯛꯆꯥꯡ ꯃꯩ ꯊꯥꯗꯨꯅ ꯍꯥꯠꯂꯝꯈꯤꯕꯅꯤ꯫ ꯅꯨꯄꯤ ꯑꯗꯨꯒꯤ ꯐꯤꯖꯦꯠ ꯈꯔ ꯃꯐꯝꯗꯨꯗ ꯂꯩꯔꯝꯒꯅꯤ꯫ ꯐꯤ ꯃꯆꯦꯠ ꯑꯃ ꯑꯣꯏꯔꯕꯁꯨ ꯍꯦꯛꯇ ꯄꯨꯔꯛꯑꯣ, ꯃꯐꯝꯗꯨꯗꯒꯤ ꯂꯧꯔꯨꯔꯣ꯫ ꯀꯩꯁꯨ ꯀꯤꯒꯅꯨꯀꯣ, ꯀꯤꯕ ꯌꯥꯗꯦ꯫ ꯍꯦꯛ ꯀꯤꯔꯨꯕꯗ ꯅꯣꯏ ꯑꯋꯥꯕ ꯇꯥꯒꯅꯤꯀꯣ꯫" ꯃꯥꯏꯕꯤ ꯊꯝꯕꯥꯜꯅ ꯍꯥꯏꯔꯤꯕꯗꯣ ꯈꯔꯗꯤ ꯀꯤꯔꯝꯃꯤ, ꯑꯗꯨꯕꯨ ꯃꯝꯗ꯭ꯔꯤꯕꯅꯤꯅ, ꯉꯥꯜꯂꯤꯕꯅꯤꯅ ꯑꯀꯤꯕ ꯂꯩꯈꯤꯗ꯭ꯔꯦ꯫ ꯆꯤꯡꯌꯥꯒꯤ ꯅꯥꯀꯟ ꯈꯔ ꯆꯠꯂꯒ ꯂꯩꯔꯤꯕ ꯈꯣꯡ ꯇꯝꯅ ꯂꯥꯛꯂꯝꯃꯤ꯫ ꯑꯃꯔꯣꯝꯗ ꯍꯦꯟꯕ ꯋꯥꯈꯜ ꯄꯨꯔꯥ ꯇꯥꯔꯦ꯫ ꯍꯦꯟꯕꯅ ꯃꯃꯤꯠ ꯄꯥꯡꯊꯣꯔꯛꯄꯗ ꯃꯃꯥ ꯃꯄꯥ ꯑꯅꯤꯃꯛ ꯃꯥꯒꯤ ꯅꯥꯛ ꯌꯦꯠꯇ ꯐꯝꯂꯗꯨꯅ ꯃꯆꯥꯕꯨ ꯁꯦꯕꯥ ꯇꯧꯔꯤꯕꯗꯣ ꯎꯔꯝꯃꯤ꯫ "ꯄꯥꯕꯨꯡ, ꯀꯔꯤ ꯇꯧꯕ ꯌꯥꯎꯔꯒꯦ ꯑꯩ ꯅꯥꯛꯇ ꯂꯩꯔꯝꯂꯤꯁꯤꯕꯨ? ꯍꯥꯏꯌꯣ ꯏꯃꯥ, ꯑꯩ ꯀꯩꯗꯧꯔꯒꯦ?" "ꯏꯕꯨꯡꯉꯣ, ꯅꯪ ꯒ꯭ꯌꯥꯟꯗꯤ ꯇꯥꯔꯦꯀꯣ? ꯏꯄꯥꯅ ꯏꯆꯥꯗ ꯀꯔꯤꯕꯨ ꯍꯥꯏꯔꯨꯅꯤ? ꯂꯥꯏꯒꯤ ꯅꯣꯡꯗꯝ ꯉꯥꯏꯔꯁꯤ꯫" ꯑꯁꯤ ꯍꯥꯏꯔꯒ ꯃꯃꯥ ꯃꯄꯥ ꯑꯅꯤꯗꯣ ꯃꯆꯥꯕꯨ ꯅꯨꯡꯁꯤꯕꯅꯤꯅ ꯀꯞꯆꯔꯛꯏ꯫ "ꯏꯃꯥ ꯄꯥꯕꯨꯡ, ꯑꯗꯨꯒꯤ ꯑꯣꯏꯔꯦꯀꯣ꯫ ꯑꯗꯨꯒꯤꯗꯃꯛ ꯀꯩꯁꯨ ꯋꯥꯔꯨꯔꯅꯨ꯫ ꯑꯣꯖꯥ ꯊꯝꯕꯧ ꯂꯥꯛꯂꯒ ꯈꯨꯗꯤꯡꯃꯛ ꯐꯔꯅꯤ꯫ ꯑꯩ ꯏꯁꯥꯁꯨ ꯀꯩꯁꯨ ꯇꯧꯗ꯭ꯔꯦ꯫ ꯑꯣꯖꯥ ꯃꯥꯏꯕ ꯀꯧꯕ ꯆꯠꯂꯨꯒꯦ꯫" "ꯉꯥꯏꯈꯣꯅꯦ ꯏꯕꯨꯡꯉꯣ ꯅꯪꯕꯣ, ꯍꯧꯖꯤꯛ ꯅꯪꯁꯦ ꯊꯣꯛꯄ ꯌꯥꯈꯤꯔꯣꯏ꯫ ꯑꯣꯖꯥ ꯃꯥꯏꯕ ꯂꯥꯛꯂꯅꯤ꯫ ꯂꯥꯛꯇ ꯂꯥꯛꯇ꯭ꯔꯒꯅ ꯏꯄꯥꯅ ꯀꯧꯔꯨꯔꯒ ꯂꯣꯏꯔꯦꯗꯅ꯫" ꯍꯥꯏꯕ ꯇꯧꯕꯒ ꯃꯥꯏꯕ ꯊꯝꯕꯧꯅ ꯃꯄꯥꯜꯗꯒꯤ ꯀꯧꯔꯛꯄꯗꯣ ꯇꯥꯔꯝꯃꯤ꯫ ꯍꯦꯟꯕ ꯃꯄꯥꯟꯗ ꯊꯣꯛꯂꯛꯇꯨꯅ ꯃꯥꯏꯕꯒ ꯏꯃꯨꯡꯗ ꯄꯨꯟꯅ ꯆꯪꯃꯤꯟꯅꯔꯛꯏ꯫ "ꯑꯣꯖꯥ ꯃꯥꯏꯕ, ꯅꯆꯥꯗꯤ ꯄꯣꯊꯥꯐꯝ ꯈꯪꯗ꯭ꯔꯕꯅꯤ꯫ ꯍꯧꯖꯤꯛꯇꯁꯨ ꯑꯣꯖꯥꯕꯨ ꯀꯧꯕ ꯆꯠꯆꯒꯦ ꯈꯟꯖꯔꯝꯂꯤꯕꯅꯤ꯫ ꯑꯣꯖꯥ ꯂꯥꯛꯄꯅ ꯍꯥꯟꯕꯤꯔꯦ꯫ ꯑꯗꯣ ꯑꯣꯖꯥ ꯃꯥꯏꯕ, ꯊꯋꯥꯏ ꯅꯨꯄꯤꯗꯨꯅ ꯑꯩꯕꯨ ꯀꯔꯤꯁꯨ ꯇꯧꯔꯛꯄ ꯉꯝꯗꯅꯕ ꯑꯃꯨꯛꯇ ꯍꯣꯠꯅꯕꯤꯌꯨꯕ꯫" "ꯏꯕꯨꯡꯉꯣ, ꯑꯗꯨꯒꯤꯅꯤꯅꯦ ꯑꯩꯅ ꯂꯥꯛꯂꯤꯕꯁꯤ꯫ ꯍꯧꯖꯤꯛꯇꯤ ꯂꯥꯏꯒꯤ ꯊꯕꯛ ꯍꯧꯔꯗꯣꯏꯅꯤ, ꯅꯨꯃꯤꯠꯁꯨ ꯇꯥꯔꯛꯂꯕꯅꯤꯅ꯫ ꯑꯗꯣ ꯅꯪꯒꯤ ꯑꯍꯜ ꯂꯃꯟꯁꯨ ꯌꯥꯎꯒꯗꯕꯅꯤꯀꯣ꯫" ꯑꯁꯨꯝꯅ ꯃꯥꯏꯕꯅ ꯍꯥꯏꯔꯕꯗ ꯃꯃꯥ ꯃꯄꯥꯁꯨ ꯃꯥꯏꯕꯒꯤ ꯃꯅꯥꯛꯇ ꯐꯝꯊꯔꯤ꯫ ꯑꯁꯣꯝꯗꯅ ꯃꯥꯏꯕꯤ ꯊꯝꯕꯥꯜꯅ ꯆꯐꯨ ꯑꯍꯤꯡꯕꯗꯨꯗ ꯊꯋꯥꯏ ꯅꯨꯄꯤ ꯑꯗꯨꯒꯤ ꯐꯤ ꯃꯆꯦꯠ ꯑꯃ ꯃꯩ ꯊꯥꯗꯣꯛꯂꯒ ꯎꯠ ꯑꯣꯏꯅ ꯍꯥꯞꯆꯤꯟꯈꯤ꯫ ꯃꯥꯏꯕꯤ ꯊꯝꯕꯥꯜꯅ ꯃꯆꯤꯟꯗ ꯂꯥꯏꯔꯣꯟ ꯁꯣꯟꯗꯨꯅ ꯊꯋꯥꯏ ꯃꯤꯔꯦꯟ ꯑꯗꯨꯕꯨ ꯃꯄꯥꯡꯒꯜ ꯍꯥꯞꯂꯤ꯫ ꯃꯥꯏꯕꯤ ꯊꯝꯕꯥꯜꯅ ꯊꯋꯥꯏꯗꯨꯒꯤ ꯄꯥꯡꯒꯜ ꯍꯥꯞꯄ ꯍꯧꯔꯛꯄꯗ ꯃꯨꯁꯤꯟ ꯃꯨꯁꯤꯟ ꯃꯨꯕ ꯃꯩꯈꯨ ꯃꯌꯥꯝ ꯑꯀꯣꯏꯕꯗꯨꯗ ꯄꯥꯏꯔꯤ꯫ ꯊꯋꯥꯏ ꯃꯌꯥꯝꯒꯤ ꯅꯣꯛꯄꯒꯤ ꯈꯣꯟꯖꯦꯜꯅ ꯑꯃꯨ ꯑꯃꯗꯤ ꯊꯣꯏꯕ ꯈꯔꯗꯤ ꯀꯤꯔꯝꯃꯤ꯫ ꯉꯥꯏꯍꯥꯛꯀꯤ ꯃꯇꯨꯡ ꯊꯋꯥꯏ ꯍꯥꯞꯂꯤꯕ ꯆꯐꯨ ꯑꯍꯤꯡꯕꯗꯣ ꯄꯣꯞ ꯂꯥꯎꯅ ꯀꯥꯏꯈꯤꯔꯝꯃꯤ꯫ ꯆꯐꯨ ꯀꯥꯏꯕꯒꯤ ꯃꯈꯣꯜꯗꯨꯅ ꯑꯃꯨ ꯊꯣꯏꯕ ꯃꯃꯤꯠ ꯐꯠ ꯄꯥꯡꯊꯣꯔꯛꯏ꯫ ꯃꯥꯏꯕꯤꯁꯨ ꯃꯃꯤꯠ ꯄꯥꯡꯊꯣꯔꯛꯂꯒ ꯍꯥꯏꯔꯛꯏ, "ꯏꯕꯨꯡꯉꯣ ꯑꯅꯤꯃꯛ, ꯍꯧꯖꯤꯛꯇꯤ ꯊꯋꯥꯏꯁꯦ ꯅꯣꯏꯅꯤꯁꯨ ꯎꯖꯔꯣꯀꯣ꯫" ꯑꯁꯤ ꯍꯥꯏꯅ ꯏꯁꯤꯡ ꯃꯔꯤꯛ ꯈꯔ ꯈꯤꯛꯄꯤꯈꯤ꯫ ꯏꯁꯤꯡ ꯍꯦꯛ ꯈꯤꯛꯄꯒ ꯊꯋꯥꯏ ꯅꯨꯄꯤ ꯑꯗꯨ ꯎꯔꯝꯃꯤ꯫ ꯑꯀꯤꯕ ꯁꯛꯇꯝ ꯑꯃꯗꯗꯤ ꯑꯣꯏꯔꯝꯗ꯭ꯔꯦ꯫ ꯅꯨꯄꯤ ꯑꯗꯨꯒꯤ ꯐꯤꯕꯝꯗꯣ ꯎꯕꯗ ꯊꯣꯏꯕ ꯑꯃꯨ ꯃꯊ꯭ꯋꯥꯏ ꯅꯨꯡꯉꯥꯏꯔꯝꯗꯦ꯫ ꯊꯋꯥꯏ ꯅꯨꯄꯤꯗꯨꯅ, "ꯏꯕꯨꯡ ꯑꯅꯤ ꯑꯃꯗꯤ ꯏꯃꯥ ꯃꯥꯏꯕꯤ, ꯍꯧꯖꯤꯛꯇꯤ ꯑꯩꯒꯤ ꯅꯤꯡꯕ ꯊꯨꯡꯂꯅꯤ꯫ ꯑꯗꯨꯕꯨ ꯅꯨꯄꯥꯗꯨꯒꯤ ꯃꯈ꯭ꯋꯥꯡꯗ ꯀꯤꯔꯤꯕ ꯂꯪꯍꯤꯡ ꯑꯗꯨꯗꯤ ꯂꯥꯏꯒꯤ ꯑꯣꯏꯕꯅ ꯑꯩꯅ ꯁꯣꯛꯎꯕ ꯊꯦꯡꯉꯨꯕ ꯉꯝꯃꯔꯣꯏꯗꯣ꯫ ꯅꯨꯄꯥ ꯑꯗꯨꯕꯨ ꯁꯣꯛꯄ ꯊꯦꯡꯕ ꯉꯝꯗꯕ ꯃꯔꯝꯅ ꯑꯩꯒꯤ ꯅꯤꯡꯕ ꯑꯁꯤꯗꯤ ꯊꯨꯡꯕ ꯉꯝꯂꯔꯣꯏ꯫" ꯃꯥꯏꯕꯤ ꯊꯝꯕꯥꯜꯅ, "ꯍꯦ ꯊꯋꯥꯏ ꯃꯤꯔꯦꯟ, ꯍꯧꯖꯤꯛꯇꯤ ꯀꯩꯁꯨ ꯇꯧꯔꯔꯣꯏ꯫ ꯅꯍꯥꯛꯀꯤ ꯅꯤꯡꯉꯝꯗ꯭ꯔꯕ ꯊꯋꯥꯏꯒꯤ ꯋꯥꯔꯤ ꯂꯥꯏꯅꯤꯡꯊꯧ ꯃꯍꯥꯛꯅꯁꯨ ꯈꯪꯂꯕꯅꯤ꯫ ꯃꯔꯝ ꯑꯗꯨꯅ ꯍꯧꯖꯤꯛꯇꯤ ꯅꯍꯥꯛꯀꯤ ꯅꯁꯥꯗ ꯀꯔꯤꯒꯨꯝꯕ ꯃꯍꯩ ꯑꯃꯠꯇ ꯆꯪꯉꯔꯣꯏ꯫ ꯅꯍꯥꯛꯅ ꯄꯥꯡꯊꯣꯛꯀꯦ ꯈꯜꯂꯤꯕꯗꯣ ꯄꯥꯡꯊꯣꯛꯂꯨꯔꯣ꯫ ꯑꯍꯤꯡꯒꯤ ꯃꯇꯝ ꯑꯣꯏꯔꯛꯄꯗ ꯊꯋꯥꯏ ꯅꯍꯥꯛꯀꯤ ꯄꯥꯡꯒꯜ ꯍꯦꯟꯅ ꯀꯜꯂꯛꯀꯅꯤ꯫ ꯅꯨꯄꯥ ꯑꯗꯨꯒꯤ ꯁꯩꯖꯤꯟ ꯁꯌꯥꯗ ꯅꯞꯇꯨꯅ ꯑꯍꯤꯡꯒꯤ ꯃꯇꯝꯕꯨ ꯉꯥꯏꯔꯨꯔꯣꯀꯣ ꯊꯋꯥꯏ꯫" ꯑꯁꯨꯝꯅ ꯃꯥꯏꯕꯤ ꯊꯝꯕꯥꯜꯅ ꯇꯥꯛꯄꯤꯕꯗꯩ ꯊꯋꯥꯏ ꯅꯨꯄꯤꯗꯣ ꯃꯩꯈꯨ ꯑꯣꯟꯗꯨꯅ ꯄꯥꯏꯈ꯭ꯔꯦ꯫ ꯊꯣꯛꯂꯤꯕ ꯄꯨꯝꯕ ꯎꯔꯨꯕꯗ ꯊꯣꯏꯕ ꯑꯃꯨꯁꯨ ꯑꯉꯛꯄꯗꯤ ꯐꯥꯎꯔꯝꯃꯤ꯫ "ꯇꯥꯕ꯭ꯔꯥ ꯏꯕꯨꯡꯉꯣ ꯑꯅꯤꯃꯛ? ꯍꯧꯖꯤꯛꯁꯦ ꯃꯝꯂꯕꯅꯤꯅ ꯃꯩ ꯀꯟꯅ ꯊꯥꯕꯗꯤ ꯌꯥꯔꯔꯣꯏ꯫ ꯊꯋꯥꯏ ꯅꯨꯄꯤꯗꯣ ꯂꯥꯛꯄ ꯐꯥꯎꯗꯤ ꯉꯥꯏꯈꯤꯁꯤ꯫ ꯀꯔꯤꯒꯨꯝꯕ ꯌꯨꯝꯗ ꯍꯜꯂꯕꯗꯤ ꯊꯋꯥꯏ ꯑꯗꯨꯗ ꯄꯤꯈꯤꯕ ꯃꯄꯥꯡꯒꯜ ꯄꯨꯝꯕ ꯃꯥꯒꯤ ꯑꯣꯏꯈꯤꯅꯤ, ꯂꯧꯊꯣꯛꯇꯕ ꯌꯥꯗꯦ꯫" ꯑꯁꯨꯝꯅ ꯍꯥꯏꯔꯕꯗ ꯊꯣꯏꯕ ꯑꯃꯨꯁꯨ ꯌꯥꯔꯝꯃꯤ꯫ ꯑꯃꯔꯣꯝꯗ ꯍꯦꯟꯕꯒꯤ ꯏꯪꯈꯣꯜꯒꯤ ꯋꯥꯄꯜ ꯃꯈꯣꯡꯗꯅꯤ꯫ ꯃꯥꯏꯕ ꯊꯝꯕꯧꯅ ꯍꯦꯟꯕꯒꯤ ꯃꯁꯥꯗ ꯑꯀꯤꯕ ꯄꯤꯔꯤꯕ ꯊꯋꯥꯏ ꯑꯗꯨꯕꯨ ꯀꯧꯅꯕ ꯂꯥꯏꯁꯣꯟ ꯁꯣꯜꯂꯛꯏ꯫ ꯂꯥꯏꯁꯣꯟ ꯀꯟꯅ ꯁꯣꯜꯂꯤꯉꯩ ꯑꯗꯨꯗ ꯊꯥꯜꯂꯝꯕ ꯃꯩ ꯑꯗꯨ ꯄꯨꯠ ꯃꯨꯠꯈꯤꯔꯝꯃꯤ꯫ ꯃꯥꯏꯕ ꯊꯝꯕꯧꯅ, "ꯏ, ꯀꯔꯤ ꯃꯇꯧꯅꯣ?" ꯑꯁꯨꯝꯅ ꯈꯟꯖꯩ꯫ "ꯇꯥꯔꯤꯕ꯭ꯔꯥ ꯏꯕꯨꯡꯉꯣ? ꯎꯆꯥꯟ ꯃꯆꯩꯁꯤꯡꯁꯦ ꯍꯧꯖꯤꯛꯃꯛ ꯃꯩ ꯆꯥꯛꯍꯜꯂꯨ꯫ ꯊꯋꯥꯏ ꯅꯨꯄꯤ ꯑꯁꯦ ꯂꯥꯛꯅꯕ ꯌꯥꯝꯅ ꯋꯥꯗꯧꯔꯤ꯫" ꯑꯁꯨꯝꯅ ꯎꯆꯥꯟ ꯃꯆꯩ ꯈꯔ ꯃꯩ ꯆꯥꯛꯍꯜꯂꯝꯃꯤ꯫ ꯌꯥꯡꯀꯣꯛ ꯃꯅꯨꯡꯗ ꯍꯥꯞꯂꯤꯕ ꯂꯩꯕꯥꯛꯅ ꯁꯥꯕ ꯃꯤꯇꯝꯗꯨꯗ ꯂꯥꯏꯁꯣꯟ ꯁꯣꯟꯗꯨꯅ ꯊꯋꯥꯏꯗꯨꯕꯨ ꯊꯣꯛꯂꯛꯅꯕ ꯍꯥꯏꯔꯤ꯫ ꯇꯥꯟꯖꯥ ꯑꯗꯨꯗ ꯌꯥꯡꯀꯣꯛ ꯃꯊꯛꯇ ꯏꯒꯨꯝꯕ ꯅꯥꯏꯒꯨꯝꯕ ꯃꯍꯤ ꯈꯔ ꯄꯣꯞ ꯄꯣꯞ ꯇꯥꯔꯛꯂꯝꯃꯤ꯫ ꯃꯥꯏꯕ ꯊꯝꯕꯧꯅꯗꯤ ꯈꯪꯕ ꯉꯝꯂꯝꯃꯤ, ꯊꯋꯥꯏ ꯑꯁꯤꯒ ꯃꯥꯟꯅꯕꯗ ꯑꯋꯥꯕ ꯇꯥꯔꯅꯤ ꯍꯥꯏꯕꯁꯤ꯫ ꯑꯗꯨꯕꯨ ꯑꯉꯝꯕ ꯊꯥꯛꯇ ꯍꯣꯠꯅꯕꯗꯤ ꯂꯦꯞꯂꯝꯗꯦ꯫ "ꯍꯦ ꯊꯋꯥꯏ ꯃꯤꯔꯦꯟ, ꯅꯍꯥꯛꯅ ꯄꯥꯝꯂꯤꯕꯁꯤ ꯀꯔꯤꯅꯣ? ꯁꯛꯀ ꯁꯛꯀ ꯎꯅꯗꯨꯅ ꯅꯍꯥꯛꯀꯤ ꯑꯄꯥꯝꯕꯗꯣ ꯍꯥꯏꯌꯨ꯫" "ꯑꯁꯤꯕꯒꯤ ꯊꯋꯥꯏ ꯃꯤꯔꯦꯟ, ꯅꯍꯥꯛꯀ ꯇꯥꯏꯕꯪ ꯃꯤ ꯑꯩꯈꯣꯏꯒ ꯂꯝꯕꯤ ꯄꯨꯟꯗꯦ꯫ ꯉꯁꯤꯗꯩ ꯅꯍꯥꯛꯀꯤ ꯑꯄꯥꯝꯕ ꯆꯥꯛꯊꯥꯛꯇꯣ ꯄꯤꯔꯒꯦ꯫ ꯑꯗꯨꯒꯤ ꯃꯇꯨꯡꯗꯩ ꯅꯍꯥꯛꯀꯤ ꯊꯋꯥꯏ ꯑꯗꯣ ꯂꯥꯏꯔꯝꯂꯦꯟꯗ ꯍꯟꯖꯔꯣꯀꯣ꯫ ꯍꯥꯏꯌꯨ, ꯅꯍꯥꯛꯀꯤ ꯆꯥꯛꯊꯥꯛ ꯄꯤꯔꯒꯦ꯫" ꯃꯥꯏꯕ ꯊꯝꯕꯧꯅ ꯑꯗꯨ ꯍꯥꯏꯔꯨꯕꯗꯩ ꯋꯥꯔꯛꯂꯣꯝꯗꯒꯤ ꯃꯁꯥꯗꯤ ꯌꯥꯎꯗꯕꯤ ꯃꯀꯣꯛ ꯈꯛꯇ ꯋꯥꯔꯛꯇꯒꯤ ꯄꯥꯏꯊꯣꯔꯛꯂꯒ ꯍꯥꯏꯔꯛꯏ, "ꯑꯣꯖꯥ ꯃꯥꯏꯕ, ꯁꯛꯀ ꯁꯛꯀ ꯎꯅꯔꯦ꯫ ꯑꯗꯨꯗꯤ ꯑꯩꯒꯤ ꯆꯥꯛꯊꯥꯛ ꯄꯤꯌꯨ꯫ ꯅꯨꯄꯥ ꯑꯁꯤꯒꯤ ꯃꯀꯣꯛꯁꯦ ꯊꯋꯥꯏ ꯑꯩꯉꯣꯟꯗ ꯄꯤꯌꯨꯗꯣ꯫" ꯃꯃꯥꯏ ꯅꯥꯀꯟ ꯅꯥꯝꯃ ꯃꯩꯅ ꯆꯥꯛꯂꯕ ꯃꯀꯣꯛ ꯈꯛꯇ ꯂꯩꯕꯗꯣ ꯎꯕꯗ ꯃꯄꯥ ꯃꯃꯥꯁꯨ ꯀꯤꯕꯗꯩ ꯋꯥ ꯉꯥꯡꯕ ꯐꯥꯎ ꯉꯝꯈꯤꯗ꯭ꯔꯦ꯫ ꯃꯁꯥ ꯄꯨꯝꯕ ꯊꯛ ꯊꯛ ꯅꯤꯛꯂꯝꯃꯤ꯫ "ꯑꯣꯖꯥ ꯃꯥꯏꯕ, ꯅꯍꯥꯛꯁꯨ ꯈꯪꯂꯤꯕ ꯅꯠꯇ꯭ꯔꯥ ꯑꯩꯒꯤ ꯑꯄꯥꯝꯕꯁꯦ? ꯑꯗꯨꯅ ꯄꯤꯌꯨ, ꯅꯨꯄꯥ ꯑꯁꯤꯒꯤ ꯃꯀꯣꯛ ꯄꯤꯌꯨ, ꯅꯠꯇ꯭ꯔꯕꯗꯤ ꯅꯍꯥꯛꯄꯨꯁꯨ ꯂꯦꯝꯅ ꯊꯥꯔꯣꯏ꯫ ꯃꯇꯝ ꯑꯗꯨꯗ ꯃꯤꯅꯨꯡꯁꯤ ꯃꯆꯦꯠ ꯑꯃꯐꯥꯎ ꯂꯩꯇꯅ ꯑꯩꯕꯨ ꯍꯥꯠꯄꯤꯈꯤꯕꯅꯤ꯫ ꯅꯨꯄꯤꯒꯤ ꯏꯖꯠꯄꯨ ꯁꯥꯟꯅꯄꯣꯠꯀꯨꯝ ꯁꯤꯖꯤꯟꯅꯕ ꯃꯍꯥꯛꯀꯤ ꯃꯀꯣꯛꯁꯦ ꯄꯤꯌꯨ, ꯑꯣꯖꯥ ꯃꯥꯏꯕ꯫" ꯊꯋꯥꯏ ꯑꯗꯨꯅ ꯍꯥꯏꯔꯤꯕꯗꯣ ꯃꯄꯥ ꯃꯃꯥꯅꯁꯨ ꯇꯥꯔꯝꯃꯤ꯫ ꯃꯥꯏꯕ ꯊꯝꯕꯧꯗ ꯍꯦꯟꯕꯅ, "ꯑꯣꯖꯥ ꯃꯥꯏꯕ, ꯑꯩꯒꯤ ꯄꯨꯟꯁꯤ ꯀꯟꯕꯤꯌꯨ, ꯅꯆꯥꯒꯤ ꯄꯨꯟꯁꯤ ꯀꯟꯕꯤꯌꯨ, ꯊꯋꯥꯏꯁꯦ ꯍꯧꯖꯤꯛꯃꯛ ꯃꯥꯡꯍꯟꯕꯤꯌꯨ, ꯑꯣꯖꯥꯒꯤ ꯑꯋꯥꯃꯟ ꯍꯦꯟꯅ ꯄꯤꯖꯒꯦ, ꯑꯣꯖꯥ ꯃꯥꯏꯕ꯫" ꯊꯋꯥꯏ ꯅꯨꯄꯤꯗꯨꯒꯤ ꯋꯥ ꯇꯥꯔꯛꯇꯕ ꯃꯥꯟꯕ ꯑꯗꯨꯗ ꯊꯋꯥꯏ ꯃꯤꯔꯦꯟꯗꯨ ꯁꯥꯎꯈ꯭ꯔꯦ꯫ ꯊꯋꯥꯏ ꯑꯗꯨ ꯁꯥꯎꯔꯛꯄꯗꯒꯤ ꯃꯥꯏꯕ ꯊꯝꯕꯧ ꯈꯥꯡꯕ ꯉꯝꯈꯤꯗ꯭ꯔꯦ꯫ ꯃꯥꯏꯕ ꯊꯝꯕꯧ ꯑꯣꯏꯔꯔꯣꯏ ꯈꯟꯕꯗꯩ ꯍꯧꯒꯠꯇꯨꯅ ꯆꯦꯟꯈꯤꯔꯝꯃꯤ꯫ ꯃꯥꯏꯕ ꯆꯦꯟꯈꯤꯕ ꯑꯗꯨꯗꯩ ꯃꯄꯥ ꯃꯃꯥꯁꯨ ꯏꯃꯨꯡꯗ ꯆꯦꯟꯁꯤꯟꯈꯤꯔꯝꯃꯤ꯫ "ꯅꯠꯇꯦ, ꯅꯠꯇꯦ, ꯃꯦꯃꯤ, ꯃꯦꯃꯤ, ꯑꯗꯨꯝꯅ ꯇꯧꯕꯤꯅꯨ꯫ ꯃꯦꯃꯤ, ꯑꯗꯨꯝꯅ ꯇꯧꯕꯤꯅꯨ꯫ ꯑꯩ ꯌꯥꯝ ꯂꯥꯟꯈ꯭ꯔꯦ꯫ ꯏꯃꯥ ꯄꯥꯕꯨꯡ, ꯅꯆꯥꯕꯨ ꯀꯟꯕꯤꯌꯨ꯫ ꯃꯦꯃꯤ, ꯑꯩ ꯂꯥꯟꯈ꯭ꯔꯦ꯫ ꯑꯩꯕꯨ ꯑꯃꯨꯛꯇ ꯀꯟꯕꯤꯌꯨ꯫ ꯑꯩꯕꯨ ꯑꯃꯨꯛꯇ ꯉꯥꯛꯄꯤꯌꯨ꯫" ꯀꯔꯤꯒꯤ ꯉꯥꯛꯄꯤꯕ? ꯃꯇꯝꯗꯨꯗ ꯁꯤꯡꯉꯝꯗ꯭ꯔꯕ ꯊꯋꯥꯏꯗꯨꯅ ꯀꯌꯥꯝ ꯋꯥꯅ ꯈꯥꯡꯈꯤ꯫ ꯅꯪꯁꯨ ꯉꯁꯤꯗꯤ ꯑꯩꯅ ꯍꯥꯠꯀꯅꯤ꯫ ꯍꯥ ꯍꯥ, ꯅꯪ ꯑꯩꯅ ꯍꯥꯠꯀꯅꯤ꯫ ꯊꯋꯥꯏ ꯑꯗꯨꯒꯤ ꯃꯑꯣꯡ ꯃꯇꯧ ꯑꯗꯨꯗ ꯍꯦꯟꯕꯗꯤ ꯇꯧꯐꯝ ꯈꯪꯈꯤꯗ꯭ꯔꯦ꯫ ꯑꯀꯤꯕ ꯐꯪꯂꯕ ꯊꯋꯥꯏꯗꯨꯒꯤ ꯁꯛꯇꯝ ꯃꯤꯠꯃꯥꯡꯗ ꯎꯕꯗꯨꯗ ꯍꯦꯟꯕ ꯄꯥꯈꯠꯈꯤꯕꯅ ꯃꯊ꯭ꯋꯥꯏ ꯊꯥꯔꯝꯃꯤ꯫ ꯈꯪꯉꯕ꯭ꯔꯥ ꯍꯧꯖꯤꯛꯇꯤ? ꯃꯇꯝ ꯑꯗꯨꯗ ꯑꯩꯅ ꯍꯥꯏꯈꯤꯕꯗꯣ, ꯉꯁꯤꯗꯤ ꯑꯩꯒꯤ ꯊꯋꯥꯏꯁꯦ ꯄꯦꯜꯂꯦ꯫ ꯅꯪꯒꯤ ꯍꯛꯆꯥꯡꯁꯦ ꯁꯤꯡꯇꯦꯛ ꯁꯤꯡꯅꯥꯎ ꯊꯨꯗꯦꯛꯄꯒꯨꯝ ꯊꯨꯗꯦꯛꯂꯒꯦ꯫" ꯑꯁꯨꯝꯅ ꯍꯦꯟꯕꯒꯤ ꯍꯛꯆꯥꯡ ꯄꯨꯝꯕ ꯄ꯭ꯔꯦꯛ ꯄ꯭ꯔꯦꯛ ꯊꯨꯗꯦꯛꯂꯒ ꯏꯃꯨꯡ ꯇꯝꯅ ꯂꯥꯛꯇꯅ ꯂꯪꯁꯤꯜꯂꯛꯏ꯫ ꯃꯆꯥꯒꯤ ꯐꯤꯕꯝ ꯎꯕꯗ ꯃꯃꯥ ꯃꯄꯥꯁꯨ ꯋꯥꯟꯊꯗꯨꯅ ꯑꯔꯣꯏꯕ ꯑꯣꯏꯈꯤꯔꯝꯃꯤ꯫ ꯐꯠꯇꯕ ꯃꯇꯦꯡ ꯄꯥꯡꯂꯨꯕ ꯃꯥꯏꯕ ꯊꯝꯕꯧꯁꯨ ꯅꯨꯃꯤꯠꯁꯤꯗꯒꯤ ꯃꯥꯏꯕꯒꯤ ꯁꯤꯟꯐꯝ ꯊꯥꯗꯣꯛꯈꯤ꯫ ꯃꯦꯃꯤꯒꯤ ꯊꯋꯥꯏꯗꯣ ꯍꯧꯖꯤꯛꯇꯤ ꯃꯥꯏꯕꯤ ꯊꯝꯕꯥꯜꯒꯤ ꯃꯅꯥꯛꯇ ꯄꯥꯏꯔꯛꯇꯨꯅ ꯍꯤꯡꯂꯤꯉꯩ ꯃꯇꯝꯒꯤ ꯁꯛꯐꯝꯗ ꯃꯣꯏ ꯑꯍꯨꯝꯒꯤ ꯃꯃꯥꯡꯗ ꯂꯦꯞꯂꯝꯃꯤ꯫ "ꯏꯃꯥ ꯃꯥꯏꯕꯤ, ꯏꯕꯨꯡ ꯑꯅꯤꯃꯛ, ꯍꯧꯖꯤꯛꯇꯤ ꯑꯩꯒꯤ ꯅꯤꯡꯉꯝꯗ꯭ꯔꯕ ꯊꯋꯥꯏꯁꯦ ꯅꯈꯣꯏꯒꯤ ꯊꯧꯖꯥꯜꯗꯒꯤ ꯅꯤꯡꯕ ꯊꯨꯡꯂꯦ꯫ ꯅꯈꯣꯏꯅ ꯑꯩꯒꯤ ꯏꯇꯦꯡ ꯄꯥꯡꯕꯤꯕꯒꯤꯗꯃꯛ ꯑꯩꯅ ꯊꯥꯒꯠꯆꯔꯤ꯫ ꯍꯧꯖꯤꯛꯇꯤ ꯏꯃꯥ ꯃꯥꯏꯕꯤ, ꯅꯍꯥꯛꯅ ꯑꯩꯒꯤ ꯊꯋꯥꯏꯁꯦ ꯂꯥꯏꯔꯝꯂꯦꯟꯗ ꯌꯧꯍꯟꯕꯤꯔꯣ꯫" ꯅꯨꯄꯤ ꯑꯗꯨꯒꯤ ꯁꯛꯇꯝ ꯎꯕꯗ ꯑꯃꯨ ꯊꯣꯏꯕꯁꯨ ꯃꯃꯤꯠꯇꯩ ꯃꯄꯤ ꯇꯥꯔꯤ꯫ "ꯏꯕꯨꯡ ꯑꯅꯤꯁꯨ ꯑꯩꯅ ꯃꯇꯝ ꯈꯔ ꯌꯦꯠꯈ꯭ꯔꯦ, ꯄꯨꯝꯅꯃꯛ ꯉꯥꯛꯄꯤꯌꯨꯀꯣ꯫ ꯉꯁꯤꯗꯩ ꯑꯩ ꯅꯣꯏꯒꯤ ꯅꯐꯝꯗ ꯌꯦꯠꯂꯔꯣꯏ꯫" ꯃꯥꯏꯕꯤ ꯊꯝꯕꯥꯜꯅ ꯆꯐꯨ ꯑꯃ ꯑꯃꯨꯛ ꯄꯨꯊꯣꯔꯛꯂꯒ ꯍꯥꯏꯔꯛꯏ, "ꯍꯦ ꯊꯋꯥꯏ ꯃꯤꯔꯦꯟ, ꯅꯍꯥꯛꯁꯨ ꯅꯪꯒꯤ ꯅꯐꯝꯗ ꯍꯟꯖꯔꯣ꯫ ꯉꯁꯤ ꯀꯧꯕ ꯅꯨꯃꯤꯠꯇꯒꯤ ꯊꯋꯥꯏ ꯃꯤꯔꯦꯟ ꯅꯍꯥꯛ ꯇꯥꯏꯕꯪꯂꯛꯇ ꯇꯤꯟꯕ ꯌꯥꯗ꯭ꯔꯦ꯫ ꯅꯍꯟꯐꯝꯗ ꯍꯜꯂꯣ, ꯅꯇꯦꯐꯝꯗ ꯇꯦꯔꯣꯀꯣ꯫" ꯑꯁꯨꯝꯅ ꯍꯥꯏꯔꯕꯗ ꯃꯥꯏꯕꯤꯒꯤ ꯋꯥꯍꯩꯁꯤꯗ ꯊꯋꯥꯏ ꯃꯤꯔꯦꯟꯗꯨꯁꯨ ꯃꯩꯈꯨ ꯑꯣꯟꯗꯨꯅ ꯆꯐꯨ ꯃꯅꯨꯡꯗ ꯄꯥꯏꯁꯤꯟꯈꯤꯔꯝꯃꯤ꯫ ꯆꯐꯨ ꯑꯗꯨ ꯅꯧꯅ ꯄꯣꯂꯣꯏꯗꯨꯅ ꯊꯋꯥꯏ ꯑꯗꯨ ꯂꯥꯏꯔꯝꯂꯦꯟ ꯇꯤꯟꯈꯤꯔꯝꯃꯤ꯫ ꯋꯥꯔꯤ ꯑꯁꯤ ꯃꯇꯥꯡ ꯑꯁꯤꯗ ꯂꯣꯏꯖꯔꯦ꯫ ꯁꯣꯏꯈꯤꯕ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯌꯨ ꯍꯥꯏꯅ ꯑꯃꯨꯛꯀꯁꯨ ꯍꯟꯅ ꯃꯤꯌꯥꯝꯒꯤ ꯃꯐꯝꯗ ꯏꯈꯨꯠ ꯑꯅꯤ ꯂꯣꯟꯅꯗꯨꯅ ꯍꯥꯏꯖꯔꯤ꯫